ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯑꯈꯨꯟꯕ ꯂꯥꯏꯙꯤ꯫ ꯋꯥꯔꯤ ꯑꯁꯤꯕꯨ ꯏꯕꯤꯔꯛꯄꯤꯅ ꯑꯕꯦ ꯑꯦꯟ.ꯖꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ꯫ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯃꯇꯝ ꯑꯃꯗ ꯈꯨꯟ ꯑꯃꯗ ꯇꯣꯂꯦꯟ ꯀꯧꯕ ꯈꯨꯂꯥꯛꯄ ꯑꯃ ꯂꯩꯔꯝꯃꯤ꯫ ꯇꯣꯂꯦꯟꯒꯤ ꯃꯅꯥꯎꯅꯨꯄꯥ ꯑꯃꯁꯨ ꯂꯩꯔꯝꯃꯤ꯫ ꯃꯃꯤꯡꯅ ꯇꯣꯝꯕ ꯍꯥꯏꯅ ꯀꯧꯔꯝꯃꯤ꯫ ꯇꯣꯂꯦꯟꯒꯤ ꯅꯨꯄꯤꯗꯤ ꯂꯩꯈꯤꯗ꯭ꯔꯦ꯫ ꯇꯣꯂꯦꯟꯒꯤ ꯃꯆꯥꯅꯨꯄꯤ ꯑꯃ ꯂꯩꯔꯝꯃꯤ꯫ ꯃꯤꯡꯅ ꯊꯥꯗꯣꯏ ꯍꯥꯏꯅ ꯀꯧꯔꯝꯃꯤ꯫ ꯊꯥꯗꯣꯏ ꯂꯥꯏꯙꯤ ꯁꯥꯟꯅꯕ ꯌꯥꯝꯅ ꯄꯥꯝꯂꯝꯃꯤ꯫ ꯃꯤꯅ ꯇꯣꯂꯦꯟꯕꯨ ꯅꯨꯄꯤ ꯑꯇꯣꯞꯄ ꯊꯤꯅꯕ ꯍꯥꯏꯔꯕꯁꯨ ꯃꯆꯥꯅꯨꯄꯤ ꯊꯥꯗꯣꯏꯒꯤ ꯈꯟꯗꯨꯅ ꯌꯥꯔꯝꯗꯦ꯫ ꯇꯣꯂꯦꯟꯅ ꯃꯆꯥꯅꯨꯄꯤ ꯊꯥꯗꯣꯏꯕꯨ ꯌꯥꯝꯅ ꯂꯨꯅ ꯇꯧꯔꯝꯃꯤ꯫ ꯃꯃꯥꯒꯤ ꯑꯋꯥꯠꯄ ꯂꯩꯍꯜꯂꯝꯗꯦ꯫ ꯐꯅ ꯇꯣꯂꯦꯟꯅ ꯃꯆꯥꯕꯨ ꯃꯃꯥꯒꯤ ꯑꯋꯥꯠꯄ ꯂꯩꯍꯟꯗꯅꯕ ꯍꯣꯠꯅꯔꯕꯁꯨ ꯃꯃꯥꯒꯤ ꯑꯋꯥꯠꯄꯗꯤ ꯑꯗꯨꯃꯛ ꯂꯩꯔꯝꯃꯤ꯫ ꯇꯣꯂꯦꯟ ꯊꯕꯛ ꯆꯠꯈꯤꯔꯝꯃꯤ꯫ ꯊꯥꯗꯣꯏꯗꯨ ꯃꯇꯥ ꯈꯔꯒ ꯂꯥꯏ ꯐꯗꯤꯕꯤ ꯁꯥꯟꯅꯔꯝꯃꯤ꯫ ꯆꯟꯕꯤꯅ ꯑꯁꯨꯝꯅ ꯍꯥꯏꯔꯛꯏ, "ꯊꯥꯗꯣꯏ, ꯅꯣꯏꯗꯤ ꯏꯃꯥ ꯂꯩꯇꯕꯅꯤꯅ ꯅꯪꯗꯤ ꯀꯅꯥꯅ ꯆꯥꯛ ꯏꯟꯕꯤ? ꯑꯩꯈꯣꯏꯗꯤ ꯏꯃꯥꯅ ꯆꯥꯛ ꯅꯨꯡꯇꯤꯒꯤ ꯏꯟꯕꯤ, ꯉꯥꯁꯨ ꯏꯃꯥꯅ ꯃꯔꯨ ꯃꯟꯕꯤ꯫" ꯊꯥꯗꯣꯏ ꯅꯨꯡꯉꯥꯏꯇꯅ, "ꯑꯩꯗꯤ ꯏꯇꯣꯝꯇ ꯈꯨꯠꯅ ꯆꯥꯏꯌꯦ꯫" "ꯅꯣꯏꯁꯨ ꯏꯃꯥ ꯂꯩꯔꯝꯃꯗꯤ ꯅꯣꯏ ꯏꯃꯥꯅ ꯆꯥꯛ ꯏꯟꯕꯤꯗꯧꯕ꯫ ꯑꯩꯈꯣꯏ ꯏꯃꯥꯒ ꯅꯤꯉꯣꯜ ꯆꯥꯛꯀꯧꯕ ꯆꯠꯇꯣꯏꯅꯦ꯫ ꯍꯌꯦꯡ ꯀꯩꯊꯦꯜꯗ ꯆꯠꯇꯨꯅ ꯐꯤꯔꯣꯜ ꯐꯖꯕ ꯂꯩꯔꯨꯁꯦꯅ ꯏꯃꯥꯅ ꯍꯥꯏ꯫" ꯊꯣꯏꯕꯤꯅ, "ꯑꯩꯒꯤꯁꯨ ꯑꯩꯈꯣꯏ ꯄꯥꯕꯅ ꯊꯕꯛ ꯍꯜꯂꯛꯄꯗ ꯅꯤꯉꯣꯜ ꯆꯥꯛꯀꯧꯕ ꯆꯠꯅꯕ ꯐꯤꯔꯣꯜ ꯐꯖꯕ ꯂꯩꯔꯛꯀꯅꯤ ꯍꯥꯏꯅ ꯍꯥꯏꯔꯝꯃꯦ꯫" ꯃꯣꯏꯅ ꯁꯥꯟꯅꯔꯤꯕ ꯋꯥꯔꯤ ꯃꯌꯥꯝꯗꯨ ꯇꯥꯕꯗ ꯊꯥꯗꯣꯏ ꯑꯗꯨ ꯃꯊ꯭ꯋꯥꯏ ꯅꯨꯡꯉꯥꯏꯖꯔꯝꯗꯦ꯫ ꯉꯥꯏꯍꯥꯛ ꯂꯩꯕꯒ ꯆꯟꯕꯤꯒ ꯊꯣꯏꯕꯤꯒꯁꯨ ꯃꯌꯨꯝꯗ ꯆꯠꯈ꯭ꯔꯦ꯫ ꯊꯥꯗꯣꯏꯗꯨ ꯎꯪꯗꯨꯅ ꯐꯝꯂꯒ ꯂꯩꯍꯧꯔꯝꯃꯤ꯫ ꯌꯨꯝ ꯑꯗꯨꯗ ꯊꯕꯛ ꯁꯨꯗꯨꯅ ꯂꯩꯕꯤ ꯏꯕꯦꯝꯍꯜꯅ ꯊꯥꯗꯣꯏꯕꯨ ꯆꯥꯛ ꯆꯥꯅꯕ ꯍꯥꯏꯔꯝꯃꯤ꯫ "ꯏꯅꯦ, ꯑꯩ ꯆꯥꯛ ꯆꯥꯅꯤꯡꯗꯦ꯫ ꯏꯅꯦ, ꯀꯩꯒꯤꯅꯣ? ꯃꯤꯒꯤ ꯃꯃꯥꯗꯤ ꯏꯁꯣꯔꯅ ꯂꯧꯁꯤꯟꯗꯦ, ꯑꯗꯨꯒ ꯑꯩꯈꯣꯏꯒꯤ ꯏꯃꯥꯅ ꯏꯁꯣꯔꯅ ꯂꯧꯁꯤꯟꯈ꯭ꯔꯤꯁꯦ ꯀꯩꯒꯤꯅꯣ?" ꯏꯕꯦꯝꯍꯜ ꯅꯨꯡꯉꯥꯏꯇꯅ, "ꯏꯅꯦꯒꯤ ꯊꯥꯗꯣꯏ, ꯑꯐꯕ ꯃꯤꯗꯤ ꯏꯁꯣꯔꯅ ꯄꯥꯝꯃꯤ꯫ ꯅꯪꯒꯤ ꯏꯃꯥꯗꯣ ꯌꯥꯝꯅ ꯐꯩ꯫ ꯑꯗꯨꯒꯤ ꯏꯁꯣꯔꯅ ꯄꯥꯝꯗꯅ ꯂꯧꯁꯤꯟꯈ꯭ꯔꯤꯕꯅꯤ꯫" "ꯏꯅꯦ, ꯏꯁꯣꯔꯁꯤ ꯌꯥꯝ ꯐꯠꯇꯦ꯫ ꯑꯩꯒꯤꯁꯨ ꯏꯃꯥ ꯂꯩꯔꯝꯃꯗꯤ ꯏꯃꯥꯅ ꯑꯩꯕꯨ ꯆꯥꯛ ꯏꯟꯕꯤꯔꯝꯒꯅꯤ꯫ ꯅꯤꯉꯣꯜ ꯆꯥꯛꯀꯧꯕ ꯆꯠꯄꯁꯨ ꯐꯪꯂꯝꯒꯅꯤ꯫" "ꯑꯗꯨꯒꯤ ꯑꯣꯏꯔꯦ ꯅꯪꯅ ꯅꯊ꯭ꯋꯥꯏ ꯅꯨꯡꯉꯥꯏꯇ꯭ꯔꯤꯕꯗꯤ꯫ ꯅꯪꯕꯨ ꯅꯤꯉꯣꯜ ꯆꯥꯛꯀꯧꯕ ꯆꯠꯅꯤꯡꯕꯔꯅꯦ?" "ꯆꯠꯅꯤꯡꯉꯦ ꯏꯅꯦ꯫" "ꯑꯗꯨ ꯑꯣꯏꯔꯒꯅ ꯏꯅꯦꯒ ꯂꯣꯏꯅꯗꯨꯅ ꯆꯠꯄ ꯇꯥꯔꯦꯗꯅ꯫" ꯊꯥꯗꯣꯏ ꯍꯔꯥꯎꯅ, "ꯑꯁꯦꯡꯕꯔꯣ ꯏꯅꯦ?" "ꯑꯁꯦꯡꯕꯅꯤꯅꯦ꯫ ꯂꯥꯛꯑꯣ, ꯂꯥꯛꯑꯣ, ꯆꯥꯛ ꯆꯥꯊꯣꯛꯂꯨꯔꯁꯤ꯫ ꯅꯪꯅ ꯆꯥꯛ ꯆꯥꯗ꯭ꯔꯕꯗꯤ ꯅꯪꯒꯤ ꯄꯥꯕ ꯅꯨꯡꯉꯥꯏꯔꯔꯣꯏ꯫" ꯑꯁꯤ ꯍꯥꯏꯗꯨꯅ ꯆꯥꯛ ꯆꯥꯕ ꯆꯪꯈꯤꯔꯝꯃꯤ꯫ ꯅꯨꯃꯤꯗꯥꯡ ꯋꯥꯏꯔꯝꯒꯤ ꯃꯇꯝꯅꯤ꯫ ꯇꯣꯂꯦꯟꯁꯨ ꯊꯕꯛ ꯍꯜꯂꯛꯂꯝꯃꯤ꯫ ꯇꯣꯂꯦꯟꯅ ꯊꯕꯛ ꯍꯜꯂꯛꯄꯗ ꯃꯆꯥꯅꯨꯄꯤ ꯊꯥꯗꯣꯏꯗꯨ ꯂꯥꯏ ꯐꯤꯗꯤꯕꯤ ꯁꯥꯟꯅꯗꯨꯅ ꯂꯩꯔꯝꯃꯤ꯫ "ꯄꯥꯒꯤ ꯊꯥꯗꯣꯏ, ꯅꯪꯕꯨ ꯂꯥꯏꯗꯤ ꯁꯥꯟꯅꯔꯤꯕ꯭ꯔꯣ? ꯅꯨꯃꯤꯠ ꯇꯥꯔꯦ, ꯂꯣꯏꯁꯤꯜꯂꯣꯅꯦ꯫ ꯍꯌꯦꯡ ꯑꯃꯨꯛ ꯁꯥꯟꯅꯔꯣ꯫ ꯅꯨꯡꯗꯥꯡꯗ ꯂꯥꯏꯕꯤ ꯍꯜꯂꯛꯀꯦ꯫ ꯅꯨꯡꯗꯥꯡꯗ ꯂꯥꯏꯗꯤ ꯁꯥꯟꯅꯕꯁꯦ ꯐꯠꯇꯦ ꯍꯥꯏꯕꯅꯤ꯫ ꯏꯆꯥꯗꯤ ꯃꯔꯝ ꯃꯣꯛꯄꯅꯤ꯫ ꯂꯥꯏꯙꯤꯗꯣ ꯂꯣꯏꯁꯤꯜꯂꯣ꯫" "ꯍꯣꯏ ꯄꯥꯕ꯫ ꯑꯗꯣ ꯄꯥꯕ, ꯏꯅꯦꯒ ꯅꯤꯉꯣꯜ ꯆꯥꯛꯀꯧꯕ ꯆꯠꯂꯨꯒꯦ꯫" "ꯏꯆꯥꯕꯨ ꯅꯤꯉꯣꯜ ꯆꯥꯛꯀꯧꯕ ꯆꯠꯅꯤꯡꯕ꯭ꯔꯅꯦ?" "ꯆꯠꯅꯤꯡꯉꯤ ꯄꯥꯕ꯫" "ꯆꯠꯂꯨꯔꯣ, ꯆꯠꯂꯨꯔꯣ꯫" ꯊꯥꯗꯣꯏꯗꯨ ꯃꯄꯥꯅ ꯌꯥꯔꯛꯄ ꯑꯗꯨꯗ ꯌꯥꯝꯅ ꯍꯔꯥꯎꯔꯝꯃꯤ꯫ ꯑꯁꯨꯝꯅ ꯊꯥꯗꯣꯏꯁꯨ ꯃꯈꯣꯏꯗ ꯊꯕꯛ ꯁꯨꯗꯨꯅ ꯂꯩꯕꯤ ꯏꯕꯦꯝꯍꯜꯒꯤ ꯃꯇꯨꯡ ꯏꯟꯗꯨꯅ ꯅꯤꯉꯣꯜ ꯆꯥꯛꯀꯧꯕ ꯆꯠꯂꯝꯃꯤ꯫ ꯊꯥꯗꯣꯏ ꯅꯤꯉꯣꯜ ꯆꯥꯛꯀꯧꯕ ꯆꯠꯄ ꯐꯪꯖꯕꯗ ꯑꯗꯨꯛꯀꯤ ꯃꯇꯤꯛ ꯍꯔꯥꯎꯖꯔꯝꯃꯤ꯫ ꯏꯕꯦꯝꯍꯜꯅꯁꯨ ꯊꯥꯗꯣꯏꯕꯨ ꯄꯤꯛꯂꯤꯉꯩꯗꯒꯤ ꯁꯦꯟꯅꯔꯛꯄꯅ ꯑꯄꯣꯛꯄ ꯃꯆꯥꯒꯨꯝꯅ ꯈꯜꯂꯝꯃꯤ꯫ ꯃꯇꯝꯅ ꯑꯁꯨꯝ ꯍꯧꯈꯤꯕꯅ ꯊꯥꯗꯣꯏꯁꯨ ꯂꯩꯁꯥꯕꯤ ꯃꯄꯨꯡ ꯐꯥꯔꯦ꯫ ꯊꯥꯗꯣꯏ ꯂꯩꯁꯥꯕꯤ ꯐꯥꯔꯕ ꯐꯥꯎꯕ ꯂꯥꯏꯙꯤ ꯑꯗꯨꯃꯛ ꯁꯥꯟꯅꯔꯝꯃꯤ꯫ ꯃꯄꯥꯅꯁꯨ ꯃꯆꯥꯒꯤꯗꯃꯛ ꯐꯖ ꯐꯖꯕ ꯂꯥꯏꯙꯤ ꯃꯌꯥꯝ ꯑꯃ ꯂꯩꯔꯝꯃꯤ꯫ ꯊꯥꯗꯣꯏ ꯃꯁꯛ ꯃꯇꯧ ꯌꯥꯝꯅ ꯐꯖꯔꯝꯃꯤ꯫ ꯊꯥꯗꯣꯏꯕꯨ ꯂꯨꯝꯕ ꯄꯥꯈꯪ ꯀꯌꯥ ꯑꯃꯁꯨ ꯂꯥꯛꯂꯝꯃꯤ꯫ ꯑꯗꯨꯕꯨ ꯊꯥꯗꯣꯏꯅ ꯑꯃꯠꯇ ꯌꯥꯔꯝꯗꯦ꯫ ꯊꯥꯗꯣꯏ ꯃꯁꯥꯁꯤ ꯂꯩꯁꯥꯕꯤ ꯐꯥꯔꯕꯁꯨ ꯑꯉꯥꯡꯒꯤ ꯋꯥꯈꯜ ꯈꯜꯂꯝꯃꯤ꯫ ꯑꯗꯨꯅ ꯑꯉꯥꯡꯗꯧꯅ ꯇꯧꯔꯝꯃꯤ꯫ ꯆꯟꯕꯤꯒ ꯊꯣꯏꯕꯤꯒꯗꯨ ꯊꯥꯗꯣꯏꯒꯤ ꯃꯅꯥꯛꯇ ꯂꯥꯛꯂꯝꯃꯤ꯫ ꯊꯥꯗꯣꯏꯁꯨ ꯂꯥꯏꯙꯤ ꯁꯥꯟꯅꯗꯨꯅ ꯂꯩꯕꯗꯨ ꯆꯟꯕꯤꯅ ꯎꯔꯝꯃꯤ꯫ ꯆꯟꯕꯤꯅ ꯑꯁꯨꯝꯅ ꯍꯥꯏꯔꯛꯏ, "ꯂꯥꯏꯙꯤ ꯁꯥꯟꯅꯔꯒ ꯂꯩꯔꯝꯅꯤ ꯍꯥꯏꯕꯁꯦ ꯑꯩ ꯉꯁꯥꯏꯅ ꯈꯪꯂꯕꯅꯤ꯫ ꯂꯩꯁꯥꯕꯤ ꯐꯥꯔꯕ ꯐꯥꯎꯗ ꯂꯥꯏꯗꯤ ꯑꯗꯨꯝ ꯁꯥꯟꯅꯔꯒ ꯂꯩ ꯍꯥꯏꯕꯅꯤꯗ ꯃꯁꯤꯒꯤ ꯅꯨꯄꯤꯁꯦ꯫ ꯉꯥꯎꯔꯒ ꯆꯠꯇꯧꯔꯤꯕ꯭ꯔꯥ ꯀꯩꯅꯣꯝ ꯇꯧꯔꯦꯀꯣ ꯃꯁꯦ꯫ ꯑꯗꯨꯅꯦ, ꯂꯥꯛꯑꯣ, ꯃꯥꯒꯤ ꯃꯅꯥꯛꯇ ꯆꯪꯂꯨꯁꯤ꯫ ꯉꯁꯤꯗꯤ ꯃꯥꯅ ꯌꯥꯗ꯭ꯔꯁꯨ ꯁꯤꯡꯖꯨ ꯆꯥꯕ ꯅꯝꯗꯅ ꯄꯨꯊꯣꯛꯀꯗꯕꯅꯤ꯫" ꯑꯁꯤ ꯍꯥꯏꯅꯗꯨꯅ ꯆꯟꯕꯤꯒ ꯊꯣꯏꯕꯤꯒꯗꯨ ꯊꯥꯗꯣꯏꯒꯤ ꯃꯅꯥꯛꯇ ꯆꯪꯉꯛꯏ꯫ ꯊꯥꯗꯣꯏꯒꯤ ꯃꯅꯥꯛꯇ ꯐꯝꯊꯔꯛꯇꯨꯅ, "ꯏꯇꯥ, ꯅꯪꯅ ꯂꯩꯁꯥꯕꯤ ꯐꯥꯔ ꯐꯥꯎꯗ ꯂꯥꯏꯗꯤꯗ ꯑꯗꯨꯝ ꯁꯥꯟꯅꯗꯨꯅ ꯂꯩꯔꯕ꯭ꯔꯣ? ꯑꯩꯈꯣꯏꯅ ꯂꯥꯛꯂꯤꯁꯦ ꯑꯇꯩꯒꯤ ꯅꯠꯇꯦ, ꯏꯅꯦ ꯇꯥꯃꯨꯒꯤ ꯄꯣꯠꯐꯝꯗ ꯁꯤꯡꯖꯨ ꯆꯥꯔꯨꯁꯦ ꯍꯥꯏꯒꯦ ꯍꯥꯏꯗꯨꯅ ꯂꯥꯛꯂꯤꯕꯅꯤ꯫ ꯆꯠꯂꯣ, ꯂꯣꯏꯁꯤꯜꯂꯨꯔꯣ, ꯁꯤꯡꯖꯨ ꯆꯥꯔꯨꯁꯦ꯫" ꯊꯥꯗꯣꯏ ꯇꯟꯅ, "ꯏꯇꯥ, ꯑꯩ ꯇꯜꯂꯤꯗ꯫ ꯅꯣꯏ ꯑꯅꯤ ꯑꯗꯨꯝ ꯆꯥꯔꯨꯔꯣ꯫ ꯑꯩꯗꯤ ꯃꯣꯔꯣꯛ ꯆꯥꯕꯁꯨ ꯄꯥꯛꯅ ꯉꯝꯗꯦ꯫" "ꯏꯇꯥ, ꯅꯕꯨꯛ ꯐꯠꯇꯕ ꯇꯧꯔꯅꯨ, ꯅꯣꯡ ꯐꯥꯗꯣꯛ ꯍꯥꯏꯕꯁꯤꯗ꯫" ꯃꯇꯥ ꯑꯅꯤꯅ ꯍꯥꯏꯃꯟꯕ ꯑꯗꯨꯗ ꯊꯥꯗꯣꯏꯁꯨ ꯌꯥꯔꯝꯃꯤ꯫ ꯑꯁꯨꯝꯅ ꯃꯈꯣꯏ ꯑꯍꯨꯝ ꯁꯤꯡꯖꯨ ꯆꯥꯕ ꯆꯠꯈꯤꯔꯝꯃꯤ꯫ ꯃꯈꯣꯏ ꯑꯍꯨꯝꯗꯣ ꯁꯤꯡꯖꯨ ꯌꯣꯟꯐꯝꯗ ꯆꯪꯗꯨꯅ ꯁꯤꯡꯖꯨ ꯍꯥꯏꯔꯝꯃꯤ꯫ ꯄꯣꯠꯐꯝ ꯐꯝꯕꯤ ꯇꯥꯃꯨꯅ ꯃꯈꯣꯏ ꯑꯍꯨꯝꯕꯨ ꯎꯕꯗ ꯑꯁꯨꯝꯅ ꯍꯥꯏꯔꯛꯏ, "ꯉꯁꯤꯗꯤ ꯊꯥꯗꯣꯏꯁꯨ ꯌꯥꯎꯔꯛꯂꯤꯗꯅ꯫ ꯊꯥꯗꯣꯏ, ꯅꯪꯕꯨ ꯌꯨꯝꯗ ꯁꯨꯝ ꯂꯩꯕꯗꯨꯕꯨ ꯍꯩꯅꯕ꯭ꯔꯣ? ꯅꯇꯥꯁꯤꯡꯒ ꯁꯤꯡꯖꯨ ꯆꯥꯕ ꯈꯔ ꯈꯔꯁꯨ ꯂꯥꯛꯎꯅꯦ꯫" ꯊꯥꯗꯣꯏ ꯃꯣꯃꯣꯟ ꯅꯣꯛꯇꯨꯅ ꯍꯥꯏꯔꯛꯏ, "ꯍꯣꯏ ꯏꯅꯦ꯫ ꯏꯅꯦ ꯅꯣꯏꯒꯤ ꯁꯤꯡꯖꯨꯗꯣ ꯁꯦꯝꯕꯤꯔꯛꯂꯒꯦ, ꯉꯥꯏꯍꯥꯛ ꯉꯥꯏꯌꯨꯀꯣ꯫" ꯊꯣꯏꯕꯤꯅ, "ꯍꯣꯏ ꯏꯅꯦ, ꯁꯤꯡꯖꯨꯗꯣ ꯃꯣꯔꯣꯛ ꯈꯔ ꯁꯥꯍꯟꯕꯤꯔꯛꯑꯣ꯫ ꯁꯤꯡꯖꯨꯗꯤ ꯃꯣꯔꯣꯛ ꯁꯥꯔꯒꯅ ꯍꯦꯟꯅ ꯍꯥꯎꯏ꯫" "ꯍꯣꯏ, ꯍꯣꯏ, ꯁꯥꯍꯟꯒꯦ, ꯁꯥꯍꯟꯒꯦ꯫" ꯇꯥꯃꯣꯅ ꯂꯩꯁꯥꯕꯤ ꯑꯍꯨꯝ ꯑꯗꯨꯒꯤ ꯁꯤꯡꯖꯨ ꯁꯦꯝꯃꯤ꯫ ꯂꯩꯁꯥꯕꯤ ꯑꯍꯨꯝ ꯑꯗꯨꯁꯨ ꯃꯈꯣꯏ ꯃꯁꯦꯟ ꯋꯥꯔꯤ ꯁꯥꯟꯅꯔꯤ꯫ ꯇꯥꯟꯖꯥ ꯑꯗꯨꯗ ꯊꯪꯅꯕ ꯈꯨꯟꯗꯒꯤ ꯊꯥꯗꯣꯏꯕꯨ ꯄꯥꯝꯖꯕ ꯄꯥꯈꯪ ꯃꯆꯥ ꯈꯔꯁꯨ ꯇꯥꯃꯣꯒꯤ ꯄꯣꯠꯐꯝ ꯑꯗꯨꯗ ꯂꯥꯛꯂꯝꯃꯤ꯫ ꯊꯥꯗꯣꯏꯅ ꯁꯤꯡꯖꯨ ꯆꯥꯗꯨꯅ ꯂꯩꯔꯝꯕꯗꯨ ꯎꯕꯗ ꯃꯈꯣꯏ ꯃꯁꯦꯟ ꯑꯁꯨꯝꯅ ꯍꯥꯏꯅꯔꯝꯃꯤ, "ꯉꯁꯤꯗꯤ ꯏꯁꯣꯔꯅ ꯆꯥꯜꯂꯤꯍꯦ꯫ ꯑꯩꯈꯣꯏꯅ ꯌꯦꯡꯖꯒꯦꯅ ꯂꯥꯛꯂꯤꯕ ꯂꯥꯏꯔꯦꯝꯕꯤꯗꯨ ꯏꯅꯦ ꯇꯥꯃꯣꯒꯤ ꯄꯣꯠꯐꯝꯗ ꯂꯩꯔꯦ꯫" ꯑꯁꯤ ꯍꯥꯏꯗꯨꯅ ꯅꯨꯄꯥꯁꯤꯡ ꯑꯗꯨ ꯃꯈꯣꯏ ꯃꯁꯦꯟ ꯋꯥꯔꯤ ꯁꯥꯟꯅꯔꯝꯃꯤ꯫ ꯃꯣꯏꯁꯨ ꯇꯥꯃꯣꯒꯤ ꯄꯣꯠꯐꯝ ꯑꯗꯨꯗ ꯆꯪꯁꯤꯜꯂꯤ꯫ ꯑꯗꯨꯒ ꯃꯈꯣꯏꯒꯤꯁꯨ ꯁꯤꯡꯖꯨ ꯄꯤꯌꯣ ꯍꯥꯏꯗꯨꯅ ꯍꯥꯏꯔꯝꯃꯤ꯫ ꯁꯤꯡꯖꯨ ꯑꯗꯨꯗꯤ ꯍꯜꯂꯛꯀꯦ꯫ ꯅꯨꯄꯥꯁꯤꯡ ꯑꯗꯨꯗꯤ ꯁꯤꯡꯖꯨ ꯆꯥꯕꯒꯤ ꯅꯃꯥꯗ ꯊꯥꯗꯣꯏꯗ ꯍꯨꯔꯥꯟ ꯍꯨꯔꯥꯟ ꯌꯦꯡꯉꯤ꯫ ꯊꯥꯗꯣꯏꯁꯨ ꯅꯨꯄꯥꯁꯤꯡ ꯑꯗꯨꯅ ꯌꯦꯡꯂꯤꯕꯗꯨ ꯃꯥꯁꯨ ꯈꯪꯂꯝꯃꯤ꯫ ꯊꯥꯗꯣꯏꯗꯨ ꯃꯁꯥꯗꯨ ꯌꯥꯝꯅ ꯍꯩꯅꯗꯕ ꯑꯃ ꯐꯥꯎꯔꯝꯃꯤ꯫ ꯑꯗꯨꯅ ꯊꯥꯗꯣꯏꯅ ꯃꯇꯥ ꯑꯅꯤꯗ ꯑꯁꯨꯝꯅ ꯍꯥꯏꯔꯝꯃꯤ, "ꯏꯇꯥ, ꯌꯨꯝꯗ ꯍꯟꯅꯕ ꯇꯧꯔꯁꯤ꯫ ꯁꯤꯡꯖꯨ ꯆꯥꯕ ꯍꯧꯗ ꯉꯥꯏꯔꯤ, ꯂꯣꯏꯔꯒ ꯍꯜꯂꯁꯤ꯫" ꯑꯁꯨꯝꯅ ꯍꯥꯏꯅꯗꯨꯅ ꯃꯈꯣꯏ ꯁꯤꯡꯖꯨ ꯑꯗꯨ ꯆꯥꯔꯝꯃꯤ꯫ ꯑꯁꯨꯝꯅ ꯃꯇꯝ ꯈꯔ ꯍꯧꯈꯤꯔꯝꯃꯤ꯫ ꯇꯣꯂꯦꯟꯒꯤ ꯃꯅꯥꯎꯅꯨꯄꯥ ꯇꯣꯝꯕ ꯑꯁꯤ ꯃꯕꯨꯛ ꯌꯥꯝꯅ ꯐꯠꯂꯝꯗꯦ꯫ ꯇꯣꯝꯕꯒꯤ ꯅꯨꯄꯤ ꯑꯁꯪꯕꯤꯁꯨ ꯃꯕꯨꯛ ꯐꯠꯂꯝꯗꯦ꯫ ꯇꯣꯝꯕꯒ ꯑꯁꯪꯕꯤꯒꯒꯤ ꯃꯆꯥꯅꯨꯄꯥ ꯑꯃꯁꯨ ꯂꯩꯔꯝꯃꯤ, ꯃꯃꯤꯡꯅ ꯇꯣꯝꯄꯣꯛ ꯀꯧꯔꯝꯃꯤ꯫ ꯇꯣꯝꯕꯅ ꯃꯌꯥꯝꯕꯕꯨ ꯈꯨꯟ ꯑꯁꯤꯒꯤ ꯈꯨꯂꯥꯛꯄ ꯑꯣꯏꯕꯁꯤ ꯃꯥꯅ ꯑꯣꯏꯕ ꯄꯥꯝꯂꯝꯃꯤ꯫ ꯃꯈꯣꯏ ꯌꯨꯝ ꯇꯣꯈꯥꯏꯅꯁꯨ ꯂꯩꯔꯝꯃꯤ꯫ ꯑꯁꯪꯕꯤꯅ ꯃꯥꯒꯤ ꯅꯨꯄꯥꯗ ꯑꯁꯨꯝꯅ ꯍꯥꯏꯔꯝꯃꯤ, "ꯃꯣꯏ ꯃꯄꯥ, ꯈꯨꯟ ꯑꯁꯤꯒꯤ ꯈꯨꯂꯥꯛꯄꯗꯤ ꯏꯇꯩꯅ ꯑꯣꯏꯗꯨꯅ ꯂꯩꯔꯕꯅꯤꯅ, ꯃꯥꯒꯤ ꯃꯆꯥꯅꯨꯄꯤ ꯂꯧꯕ ꯅꯨꯄꯥꯗꯨꯅ ꯈꯨꯟ ꯑꯁꯤꯒꯤ ꯈꯨꯂꯥꯛꯄ ꯁꯣꯏꯗꯅ ꯑꯣꯏꯈ꯭ꯔꯒꯅꯤ꯫ ꯑꯩꯈꯣꯏꯗꯤ ꯃꯤꯅꯥꯏ ꯑꯣꯏꯗꯨꯅ ꯑꯗꯨꯝ ꯂꯩꯕ ꯇꯥꯕꯅꯤ꯫ ꯑꯩꯈꯣꯏꯗ ꯅꯠꯇꯅ ꯏꯆꯥ ꯏꯁꯨ ꯐꯥꯎꯕ ꯃꯤꯅꯥꯏ ꯑꯣꯏꯔꯒ ꯁꯨꯝ ꯂꯩꯕ ꯇꯥꯕꯅꯤ꯫" "ꯃꯃꯥ, ꯑꯩ ꯍꯤꯡꯂꯤꯉꯩ ꯃꯗꯨ ꯑꯣꯏꯊꯣꯛꯇꯕꯅꯤ꯫ ꯈꯨꯟ ꯑꯁꯤꯒꯤ ꯈꯨꯂꯥꯛꯄꯗꯤ ꯑꯩꯒꯤ ꯏꯆꯥꯅ ꯑꯣꯏꯐꯝ ꯊꯣꯛꯏ꯫ ꯇꯥꯆꯧꯒꯤ ꯃꯆꯥꯅꯨꯄꯤ ꯊꯥꯗꯣꯏꯕꯨ ꯑꯩꯅ ꯑꯃꯥꯏꯕꯤ ꯇꯥꯟꯅꯗꯨꯅ ꯁꯣꯏꯗꯅ ꯍꯥꯠꯀꯅꯤ꯫" ꯃꯇꯩ ꯃꯅꯥꯎꯗꯣ ꯋꯥ ꯀꯌꯥ ꯑꯃ ꯈꯟꯅꯔꯝꯃꯤ꯫ ꯇꯣꯝꯕꯗꯨ ꯌꯥꯝꯅ ꯍꯩꯕ ꯑꯃꯥꯏꯕ ꯂꯨꯈꯣꯏꯒ ꯇꯥꯟꯅꯔꯝꯃꯤ꯫ ꯇꯣꯝꯕꯅ ꯃꯥꯅ ꯍꯥꯏꯔꯤꯕ ꯊꯕꯛ ꯑꯗꯨ ꯄꯥꯡꯊꯣꯛꯅꯕ ꯑꯃꯥꯏꯕ ꯂꯨꯈꯣꯏꯗ ꯌꯥꯝꯂꯕ ꯁꯦꯟꯐꯝ ꯑꯃ ꯄꯤꯔꯝꯃꯤ꯫ ꯑꯃꯥꯏꯕ ꯂꯨꯈꯣꯏꯅ ꯂꯥꯏꯙꯤ ꯑꯃ ꯄꯤꯔꯝꯃꯤ꯫ ꯇꯣꯝꯕ ꯂꯥꯏꯙꯤ ꯑꯗꯨ ꯄꯨꯔꯛꯇꯨꯅ ꯂꯥꯛꯂꯝꯃꯤ꯫ ꯊꯥꯗꯣꯏꯁꯨ ꯇꯨꯔꯦꯜꯗ ꯏꯁꯤꯡ ꯁꯣꯛꯄ ꯂꯥꯛꯂꯝꯃꯤ꯫ ꯊꯥꯗꯣꯏꯅ ꯏꯁꯤꯡ ꯁꯣꯛꯄ ꯆꯠꯄꯗꯣ ꯇꯣꯝꯕꯅ ꯎꯔꯝꯃꯤ꯫ ꯇꯣꯝꯕ ꯊꯥꯗꯣꯏꯒꯤ ꯃꯇꯨꯡꯗ ꯇꯨꯃꯤꯟꯅ ꯏꯟꯅꯔꯛꯂꯝꯃꯤ꯫ ꯊꯥꯗꯣꯏꯅ ꯂꯥꯛꯀꯗꯕ ꯂꯝꯕꯤ ꯑꯗꯨꯗ ꯂꯥꯏꯙꯤ ꯑꯗꯨ ꯊꯅꯝꯃꯤ꯫ ꯊꯥꯗꯣꯏꯁꯨ ꯏꯁꯤꯡ ꯁꯣꯛꯂꯨꯔꯒ ꯀꯥꯔꯛꯄꯗ ꯂꯥꯏꯙꯤ ꯑꯃ ꯂꯩꯔꯤꯕꯗꯣ ꯊꯥꯗꯣꯏꯅ ꯎꯔꯝꯃꯤ꯫ ꯊꯥꯗꯣꯏ ꯂꯥꯏꯙꯤ ꯑꯗꯨꯕꯨ ꯎꯕꯗ ꯌꯥꯝꯅ ꯄꯥꯝꯂꯝꯃꯤ꯫ ꯊꯥꯗꯣꯏ ꯂꯥꯏꯙꯤ ꯑꯗꯨꯅ ꯇꯥꯗꯨꯅ ꯂꯩꯔꯤꯕ ꯃꯐꯝ ꯑꯗꯨꯗ ꯆꯪꯉꯛꯇꯨꯅ ꯂꯥꯏꯙꯤ ꯑꯗꯨꯕꯨ ꯈꯨꯟꯀꯠꯂꯝꯃꯤ꯫ ꯊꯥꯗꯣꯏꯅ ꯍꯥꯏꯖꯩ, "ꯂꯥꯏꯙꯤ ꯑꯁꯤꯗꯤ ꯑꯣꯟꯊꯣꯛꯅꯁꯨ ꯐꯖꯈ꯭ꯔꯦꯗ꯫ ꯑꯁꯨꯛ ꯐꯖꯕ ꯂꯥꯏꯙꯤꯗꯤ ꯑꯩ ꯑꯃꯨꯛꯇ ꯎꯗ꯭ꯔꯤ꯫ ꯂꯥꯏꯙꯤ ꯑꯁꯤꯕꯨ ꯀꯅꯥꯒꯤ ꯑꯣꯏꯔꯕꯖꯥꯠꯅꯣ? ꯃꯐꯝ ꯁ꯭ꯋꯥꯏꯗꯗꯤ ꯀꯅꯥꯁꯨ ꯂꯩꯕꯁꯨ ꯎꯗꯦ꯫ ꯐꯔꯦ, ꯂꯥꯏꯙꯤꯁꯦ ꯌꯨꯝꯗ ꯄꯨꯗꯨꯅ ꯆꯠꯂꯒꯦ꯫ ꯃꯄꯨ ꯃꯁꯛ ꯈꯪꯂꯕ ꯀꯥꯟꯗ ꯄꯤꯔꯒꯦ꯫" ꯊꯥꯗꯣꯏ ꯑꯗꯨ ꯂꯥꯏꯙꯤ ꯑꯗꯨꯕꯨ ꯄꯨꯗꯨꯅ ꯆꯠꯈꯤꯔꯝꯃꯤ꯫ ꯊꯥꯗꯣꯏꯅ ꯂꯥꯏꯙꯤ ꯄꯨꯗꯨꯅ ꯆꯠꯈꯤꯕꯗꯨ ꯎꯔꯒ ꯇꯣꯝꯕꯗꯨ ꯃꯕꯨꯛ ꯃꯅꯨꯡꯗ ꯅꯣꯛꯂꯝꯃꯤ꯫ ꯊꯥꯗꯣꯏ ꯃꯌꯨꯝꯗ ꯍꯜꯂꯛꯇꯨꯅ ꯂꯥꯏꯙꯤ ꯑꯗꯨꯕꯨ ꯃꯥꯒꯤ ꯂꯥꯏꯙꯤ ꯑꯇꯩ ꯊꯝꯐꯝ ꯑꯗꯨꯗ ꯊꯅꯝꯃꯤ꯫ ꯑꯗꯨꯒ ꯏꯔꯨ ꯃꯥꯏꯊꯖꯗꯨꯅ ꯆꯥꯛ ꯆꯥꯔꯒ ꯃꯥꯒꯤ ꯀꯥꯗ ꯑꯃꯨꯛ ꯆꯪꯉꯛꯇꯨꯅ ꯂꯥꯏꯙꯤ ꯑꯗꯨꯕꯨ ꯁꯥꯟꯅꯔꯝꯃꯤ꯫ ꯅꯨꯃꯤꯠꯁꯨ ꯇꯥꯔꯦ꯫ ꯇꯣꯂꯦꯟꯁꯨ ꯃꯌꯨꯝꯗ ꯍꯜꯂꯛꯂꯝꯃꯤ꯫ ꯇꯣꯂꯦꯟ ꯍꯦꯛ ꯍꯜꯂꯛꯄꯒ ꯃꯆꯥꯅꯨꯄꯤꯒꯤ ꯀꯥꯗ ꯆꯪꯉꯛꯏ꯫ ꯊꯥꯗꯣꯏ ꯑꯗꯨ ꯃꯥꯒꯤ ꯂꯥꯏꯙꯤ ꯑꯗꯨꯗ ꯃꯨꯟꯅ ꯌꯦꯡꯗꯨꯅ ꯂꯩꯔꯝꯃꯤ꯫ ꯇꯣꯂꯦꯟ, "ꯆꯥꯊꯣꯏꯕꯤ, ꯄꯥꯕ ꯍꯜꯂꯛꯂꯦꯅꯦ꯫ ꯅꯪꯕꯨ ꯀꯔꯤ ꯇꯧꯔꯤꯕꯅꯣ? ꯃꯩꯁꯨ ꯏꯃꯝ ꯃꯝꯃꯤ꯫ ꯃꯩꯒ ꯊꯥꯟꯕ ꯌꯥꯗ꯭ꯔꯣ?" ꯑꯁꯤ ꯍꯥꯏꯔꯒ ꯇꯣꯂꯦꯟꯅ ꯃꯆꯥꯅꯨꯄꯤꯒꯤ ꯀꯥꯒꯤ ꯃꯩ ꯑꯗꯨꯕꯨ ꯊꯥꯜꯂꯝꯃꯤ꯫ ꯊꯥꯗꯣꯏꯗꯨ ꯃꯃꯤꯠꯇꯨ ꯏꯃꯨꯛ ꯉꯥꯡꯅ ꯃꯄꯥ ꯇꯣꯂꯦꯟꯗ ꯌꯦꯡꯂꯝꯃꯤ꯫ ꯇꯣꯂꯦꯟ ꯃꯆꯥꯅꯨꯄꯤꯒꯤ ꯃꯇꯧ ꯑꯗꯨꯗ ꯌꯥꯝꯅ ꯉꯛꯂꯝꯃꯤ꯫ "ꯆꯥꯊꯣꯏꯕꯤ, ꯅꯪꯕꯨ ꯀꯔꯤ ꯇꯧꯔꯕꯒꯦ? ꯅꯠꯇꯦ, ꯅꯪꯕꯨ ꯅꯁꯥ ꯅꯨꯡꯉꯥꯏꯇ꯭ꯔꯕ꯭ꯔꯣ?" ꯑꯁꯤ ꯍꯥꯏꯗꯨꯅ ꯇꯣꯂꯦꯟ ꯃꯈꯨꯠꯇꯨꯅ ꯃꯆꯥꯅꯨꯄꯤ ꯑꯗꯨꯒꯤ ꯃꯔꯥꯏꯕꯛ ꯑꯗꯨ ꯄꯥꯏꯗꯨꯅ ꯌꯦꯡꯂꯝꯃꯤ꯫ ꯊꯥꯗꯣꯏꯒꯤ ꯂꯥꯏꯕꯛ ꯑꯗꯨ ꯃꯩ ꯍꯧꯕ ꯃꯈꯩ ꯁꯥꯗꯨꯅ ꯂꯩꯔꯝꯃꯤ꯫ "ꯂꯥꯏꯕꯛ ꯑꯁꯤꯗꯤ ꯃꯩ ꯍꯧꯅ ꯁꯥꯏꯅ ꯁꯤꯗꯤ꯫" ꯊꯥꯗꯣꯏ ꯈꯣꯟꯖꯦꯜ ꯈꯔ ꯆꯥꯎꯅ, "ꯅꯪ ꯑꯩꯉꯣꯟꯗ ꯊꯦꯡꯉꯛꯀꯅꯨ꯫ ꯑꯩꯒꯤ ꯏꯅꯥꯛꯇꯒꯤ ꯆꯠꯈ꯭ꯔꯣ ꯆꯠꯂꯣ, ꯅꯠꯇ꯭ꯔꯕꯗꯤ ꯅꯪꯕꯨ ꯍꯥꯠꯀꯅꯤ꯫" ꯇꯣꯂꯦꯟ ꯃꯆꯥꯅꯨꯄꯤꯒꯤ ꯉꯁꯤꯒꯤ ꯃꯇꯧ ꯑꯗꯨꯗ ꯀꯤꯕ ꯐꯥꯎꯔꯝꯃꯤ꯫ ꯇꯣꯂꯦꯟ ꯑꯗꯨ ꯌꯥꯝꯅ ꯊꯨꯅ ꯃꯆꯥꯅꯨꯄꯤꯒꯤ ꯀꯥꯗꯒꯤ ꯊꯣꯛꯂꯛꯏ꯫ ꯇꯣꯂꯦꯟꯁꯨ ꯈꯪꯂꯦ, ꯃꯆꯥꯅꯨꯄꯤꯒꯤ ꯍꯛꯆꯥꯡꯗ ꯀꯔꯤꯒꯨꯝꯕ ꯑꯃ ꯌꯥꯎꯔꯦ ꯍꯥꯏꯕ꯫ ꯇꯣꯂꯦꯟꯅ ꯃꯤ ꯊꯥꯗꯨꯅ ꯇꯣꯝꯕꯕꯨ ꯀꯧꯔꯨꯅꯕ ꯍꯥꯏꯔꯝꯃꯤ꯫ ꯃꯤ ꯈꯔ ꯆꯠꯇꯨꯅ ꯇꯣꯝꯕꯕꯨ ꯀꯧꯔꯝꯃꯤ꯫ ꯇꯣꯝꯕꯁꯨ ꯂꯥꯛꯂꯝꯃꯤ꯫ ꯇꯣꯝꯕ ꯀꯔꯤꯁꯨ ꯈꯪꯗꯕ ꯁꯥꯗꯨꯅ ꯍꯥꯏꯔꯛꯏ, "ꯇꯥꯆꯧ, ꯀꯩꯗꯧꯕ ꯌꯥꯎꯔꯒꯦ? ꯅꯨꯃꯤꯗꯥꯡ ꯑꯁꯤꯗ ꯅꯅꯥꯎꯕꯨ ꯃꯤ ꯊꯥꯗꯨꯅ ꯀꯧꯔꯛꯄꯕꯣ?" ꯇꯣꯂꯦꯟ ꯃꯊꯥ ꯁꯥꯅ, "ꯇꯣꯝꯕ, ꯑꯩꯈꯣꯏ ꯊꯥꯗꯣꯏꯗꯣ ꯑꯩꯅ ꯊꯕꯛ ꯍꯜꯂꯛꯄꯗ꯫" ꯑꯁꯤ ꯍꯥꯏꯗꯨꯅ ꯊꯣꯛꯈꯤꯕ ꯄꯨꯝꯕ ꯇꯣꯂꯦꯟꯅ ꯇꯣꯝꯕꯗ ꯇꯝꯂꯝꯃꯤ꯫ ꯇꯣꯝꯕꯗꯤ ꯃꯥꯅ ꯈꯜꯂꯤꯕꯗꯨꯃꯛ ꯊꯣꯛꯂꯦ ꯇꯥꯕꯗ ꯌꯥꯝꯅ ꯍꯔꯥꯎꯔꯝꯃꯤ꯫ ꯑꯗꯨꯕꯨ ꯃꯥꯒꯤ ꯍꯔꯥꯎꯕꯗꯣ ꯃꯄꯥꯟ ꯊꯣꯡꯗꯗꯤ ꯎꯠꯊꯣꯛꯂꯝꯗꯦ꯫ "ꯀꯔꯤꯅꯣꯅꯦ ꯍꯥꯏꯔꯤꯕꯁꯤꯕꯨ ꯇꯥꯆꯧ? ꯑꯁꯦꯡꯕ꯭ꯔꯣ?" "ꯑꯁꯦꯡꯕꯅꯤ꯫ ꯅꯪ ꯆꯠꯇꯨꯅ ꯊꯪꯅꯕ ꯈꯨꯟꯗ ꯂꯩꯕ ꯑꯣꯖꯥ ꯑꯃꯥꯏꯕꯗꯣ ꯑꯃꯨꯛꯇ ꯀꯧꯔꯨꯁꯣ꯫ ꯍꯣꯏ, ꯐꯒꯅꯤ ꯇꯥꯆꯧ, ꯑꯩ ꯀꯧꯔꯨꯒꯦ꯫" ꯇꯣꯝꯕꯒ ꯃꯤꯑꯣꯏ ꯈꯔꯒ ꯂꯣꯏꯅꯗꯨꯅ ꯑꯃꯥꯏꯕ ꯀꯧꯕ ꯆꯠꯂꯝꯃꯤ꯫ ꯑꯁꯨꯝꯅ ꯃꯥꯏꯕ ꯑꯃ ꯄꯨꯔꯛꯂꯝꯃꯤ꯫ ꯃꯥꯏꯕꯗꯨꯒ ꯃꯈꯣꯏ ꯄꯨꯂꯞ ꯊꯥꯗꯣꯏꯒꯤ ꯀꯥꯗ ꯆꯪꯂꯛꯂꯝꯃꯤ꯫ ꯊꯥꯗꯣꯏ ꯌꯥꯝꯅ ꯁꯥꯎꯅ, "ꯅꯈꯣꯏ ꯁꯤꯗ ꯆꯪꯉꯛꯂꯤꯕ ꯀꯔꯤꯒꯤꯅꯣ? ꯑꯩꯒꯤ ꯀꯥ ꯑꯁꯤꯗꯒꯤ ꯌꯥꯝꯅ ꯊꯨꯅ ꯊꯣꯛꯈ꯭ꯔꯣ!" ꯃꯥꯏꯕ ꯑꯗꯨ ꯊꯥꯗꯣꯏꯒꯤ ꯃꯅꯥꯛꯇ ꯆꯪꯉꯛꯇꯨꯅ ꯈꯨꯗꯥꯡꯗꯨ ꯄꯥꯏꯗꯨꯅ ꯌꯦꯡꯒꯦ ꯍꯥꯏꯅ ꯇꯧꯕꯒ, ꯊꯥꯗꯣꯏ ꯁꯥꯎꯅ ꯃꯥꯏꯕ ꯑꯗꯨꯒꯤ ꯃꯈꯧꯔꯤ ꯑꯗꯨ ꯃꯦꯠꯂꯝꯃꯤ꯫ ꯃꯇꯧꯗꯨ ꯎꯕꯗ ꯃꯌꯥꯝ ꯆꯪꯗꯨꯅ ꯊꯥꯗꯣꯏꯕꯨ ꯐꯥꯔꯝꯃꯤ꯫ ꯃꯈꯣꯏ ꯃꯌꯥꯝ ꯆꯪꯗꯨꯅ ꯊꯥꯗꯣꯏꯕꯨ ꯊꯥꯗꯣꯛꯅꯕ ꯍꯣꯠꯅꯔꯕꯁꯨ ꯄꯥꯛꯅ ꯉꯝꯂꯝꯗꯦ꯫ ꯀꯣꯟꯅꯊꯪꯗ ꯊꯥꯗꯣꯏꯅ ꯃꯥꯏꯕ ꯑꯗꯨꯕꯨ ꯊꯥꯗꯣꯛꯂꯝꯃꯤ꯫ ꯃꯥꯏꯕ ꯑꯗꯨ ꯃꯈꯨꯠꯇꯨꯅ ꯃꯈꯧꯔꯤ ꯑꯗꯨ ꯄꯥꯏꯗꯨꯅ ꯂꯣꯛ ꯀꯟꯅ ꯀꯟꯅ ꯈꯨꯔꯤ꯫ ꯃꯥꯏꯕ ꯑꯗꯨꯅ ꯇꯣꯂꯦꯟꯗ ꯌꯦꯡꯗꯨꯅ, "ꯈꯨꯂꯥꯛꯄ, ꯑꯩ ꯈꯨꯂꯥꯛꯄꯒꯤ ꯏꯆꯥꯅꯨꯄꯤꯁꯦ ꯌꯦꯡꯕ ꯉꯝꯖꯔꯔꯣꯏ꯫ ꯑꯁꯤꯒꯨꯝꯕ ꯃꯇꯧꯁꯦ ꯑꯩ ꯑꯃꯨꯛꯇ ꯎꯗ꯭ꯔꯤ꯫ ꯑꯩꯒꯤ ꯊꯋꯥꯏ ꯑꯁꯦ ꯊꯥꯗ꯭ꯔꯤꯉꯩ ꯑꯩ ꯆꯠꯍꯧꯔꯒꯦ꯫" ꯑꯁꯤ ꯍꯥꯏꯔꯒ ꯑꯃꯥꯏꯕ ꯑꯗꯨ ꯃꯥꯒꯤ ꯃꯄꯣꯠ ꯃꯆꯩꯁꯤꯡꯗꯨ ꯄꯨꯗꯨꯅ ꯆꯦꯟꯈꯤꯔꯝꯃꯤ꯫ ꯑꯃꯥꯏꯕ ꯑꯃꯥꯏꯕꯤ ꯀꯌꯥ ꯀꯧꯗꯨꯅ ꯌꯦꯡꯍꯜꯂꯕꯁꯨ ꯐꯕ ꯀꯧꯕ ꯂꯩꯔꯝꯗꯦ꯫ ꯊꯥꯗꯣꯏꯗꯨ ꯆꯥꯎ ꯊꯛꯎ ꯍꯥꯏꯕꯁꯨ ꯌꯥꯔꯝꯗꯦ꯫ ꯑꯗꯨꯅ ꯃꯄꯥꯡꯒꯜꯗꯨ ꯅꯣꯡꯃ ꯅꯣꯡꯃꯒꯤ ꯑꯁꯨꯝ ꯁꯣꯟꯖꯤꯜꯂꯛꯏ꯫ ꯃꯈꯣꯏꯒꯤ ꯈꯨꯟ ꯑꯗꯨꯗ ꯊꯕꯥ ꯀꯧꯕꯤ ꯂꯨꯈ꯭ꯔꯥꯕꯤ ꯅꯨꯄꯤ ꯑꯃ ꯂꯩꯔꯝꯃꯤ꯫ ꯊꯕꯥꯒꯤ ꯃꯆꯥꯅꯨꯄꯥ ꯑꯅꯤ ꯄꯣꯛꯂꯝꯃꯤ꯫ ꯃꯆꯥꯅꯨꯄꯥ ꯑꯍꯟꯒꯤ ꯃꯤꯡꯅ ꯏꯕꯣꯍꯜ, ꯑꯗꯨꯒ ꯃꯆꯥꯅꯨꯄꯥ ꯑꯇꯣꯝꯕꯒꯤ ꯃꯤꯡꯅ ꯏꯕꯣꯇꯣꯟ ꯍꯥꯏꯅ ꯀꯧꯔꯝꯃꯤ꯫ ꯏꯕꯣꯍꯜꯗꯤ ꯃꯕꯨꯛ ꯌꯥꯝꯅ ꯐꯠꯂꯝꯗꯦ, ꯃꯁꯥ ꯈꯛꯀꯤ ꯈꯜꯂꯤ꯫ ꯑꯗꯨꯕꯨ ꯏꯕꯣꯇꯣꯟꯗꯤ ꯃꯕꯨꯛ ꯃꯄꯥꯎ ꯌꯥꯝꯅ ꯐꯔꯝꯃꯤ, ꯃꯤꯒꯤ ꯃꯇꯦꯡꯁꯨ ꯌꯥꯝꯅ ꯄꯥꯡꯂꯝꯃꯤ꯫ ꯃꯤꯅꯁꯨ ꯏꯕꯣꯇꯣꯟꯕꯨ ꯌꯥꯝꯅ ꯅꯨꯡꯁꯤꯔꯝꯃꯤ꯫ ꯏꯕꯣꯍꯜꯒꯤ ꯂꯣꯏꯅꯕꯤꯒꯤ ꯃꯃꯤꯡꯅ ꯑꯔꯨꯕꯤ ꯀꯧꯔꯝꯃꯤ꯫ ꯑꯔꯨꯕꯤꯁꯨ ꯃꯥꯒꯤ ꯅꯨꯄꯥꯒꯨꯝꯅ ꯃꯕꯨꯛ ꯌꯥꯝꯅ ꯐꯠꯂꯝꯗꯦ, ꯃꯤꯁꯨ ꯌꯥꯝꯅ ꯄꯤꯖꯅꯤꯡꯂꯝꯗꯦ꯫ ꯊꯕꯥꯒ ꯏꯕꯣꯇꯣꯟꯒꯅ ꯆꯐꯨ ꯁꯥꯗꯨꯅ, ꯏꯕꯣꯍꯜꯅ ꯁꯟ ꯒꯥꯔꯤꯗ ꯆꯐꯨꯁꯤꯡ ꯑꯗꯨ ꯍꯥꯞꯇꯨꯅ ꯀꯩꯊꯦꯜꯗ ꯌꯣꯜꯂꯝꯃꯤ꯫ ꯊꯕꯥꯒ ꯏꯕꯣꯇꯣꯟꯒꯗꯨ ꯆꯐꯨ ꯁꯥꯔꯤ꯫ ꯇꯥꯟꯖꯥ ꯑꯗꯨꯗ ꯏꯕꯣꯍꯜꯗꯨ ꯆꯪꯉꯛꯇꯨꯅ, "ꯑꯇꯣꯝꯕ, ꯆꯐꯨꯁꯤꯡꯗꯨ ꯁꯟ ꯒꯥꯔꯤ ꯑꯁꯤꯗ ꯍꯥꯞꯂꯝꯃꯨ꯫ ꯑꯩ ꯆꯥꯛ ꯆꯥꯔꯨꯈꯤꯒꯦ꯫ ꯆꯥꯛ ꯇꯣꯛꯂꯒ ꯀꯩꯊꯦꯜꯗ ꯆꯠꯇꯣꯏꯅꯤ꯫" "ꯍꯣꯏ ꯇꯥꯆꯧ꯫" ꯏꯕꯣꯍꯜꯗꯨ ꯏꯃꯨꯡꯗ ꯆꯪꯈ꯭ꯔꯦ꯫ ꯑꯔꯨꯕꯤꯅ ꯃꯥꯒꯤ ꯃꯄꯨꯔꯣꯏꯕꯅ ꯆꯥꯕ ꯆꯥꯛ ꯑꯗꯨ ꯊꯥꯡꯗꯣꯔꯛꯂꯝꯃꯤ꯫ ꯏꯕꯣꯍꯜꯁꯨ ꯃꯈꯨꯠ ꯍꯥꯝꯗꯨꯅ ꯆꯥꯛ ꯆꯥꯕ ꯍꯧꯔꯝꯃꯤ꯫ "ꯅꯨꯄꯤ, ꯅꯪꯒꯤ ꯍꯤꯟꯖꯥꯡ ꯑꯁꯤꯗꯤ ꯑꯣꯟꯊꯣꯛꯅ ꯍꯥꯎꯈ꯭ꯔꯦ꯫ ꯉꯥ ꯊꯣꯡꯕꯁꯤꯕꯨ ꯑꯩꯈꯣꯏꯒꯤꯔꯣ?" "ꯍꯣ, ꯃꯈꯥꯔꯣꯝꯒꯤ ꯏꯆꯦꯅ ꯄꯤꯔꯛꯄꯅꯤ꯫ ꯑꯩꯈꯣꯏꯒꯤ ꯍꯤꯟꯖꯥꯡꯗꯤ ꯁꯧꯒ꯭ꯔꯤ ꯊꯣꯡꯕꯗꯨꯅꯤ꯫ ꯑꯗꯨ ꯅꯨꯄꯥ, ꯑꯩ ꯋꯥ ꯑꯃꯇ ꯍꯥꯏꯒꯦ꯫" "ꯀꯩ ꯋꯥꯅꯣ ꯅꯨꯄꯤ?" "ꯍꯣꯔꯦꯟꯗꯒꯤꯗꯤ ꯆꯐꯨ ꯌꯣꯟꯕꯒꯤ ꯁꯦꯜꯗꯣ ꯅꯈꯣꯏ ꯅꯃꯥꯁꯤꯗ ꯄꯤꯕꯒꯤ ꯃꯍꯨꯠ ꯑꯩꯉꯣꯟꯗ ꯑꯣꯏꯅ ꯄꯤꯔꯛꯎ꯫" "ꯑꯗꯨꯗꯤ ꯀꯩꯒꯤꯅꯣ ꯅꯨꯄꯤ?" "ꯍꯣꯏ, ꯏꯃꯨꯡ ꯑꯁꯦ ꯑꯩꯅ ꯁꯤꯜꯂꯤꯕꯅꯤ꯫ ꯉꯥꯔꯤ ꯊꯨꯝ ꯋꯥꯠꯄꯒꯤꯁꯨ ꯅꯈꯣꯏꯒꯤ ꯅꯃꯥꯁꯤꯗ ꯍꯥꯏꯕꯗꯣ ꯑꯩ ꯇꯜꯂꯤ꯫ ꯑꯗꯨꯒꯤꯁꯨ ꯃꯊꯛꯇ ꯅꯣꯡꯃꯒꯤ ꯆꯔꯥ ꯑꯅꯤ ꯄꯤꯖꯔꯤꯁꯤꯅ ꯌꯥꯔꯦ ꯀꯩꯅꯣ꯫ ꯍꯌꯦꯡ ꯅꯅꯥꯎ ꯅꯨꯄꯥꯒꯤ ꯅꯨꯄꯤ ꯂꯥꯛꯂꯒ ꯌꯨꯝ ꯑꯁꯦ ꯃꯄꯨ ꯑꯣꯏꯒꯦ ꯀꯥꯏꯅ ꯍꯥꯏꯔꯛꯇ꯭ꯔꯤꯉꯩ ꯑꯩꯅ ꯌꯨꯝ ꯑꯁꯤꯒꯤ ꯃꯄꯨ ꯑꯣꯏꯗꯧꯔꯤꯕꯅꯤ꯫" "ꯅꯨꯄꯤ, ꯅꯪꯅ ꯍꯥꯏꯔꯤꯕꯗꯨ ꯆꯨꯝꯃꯤ꯫ ꯐꯔꯦ, ꯍꯣꯔꯦꯟꯗꯒꯤ ꯐꯪꯂꯛꯄ ꯁꯦꯜ ꯈꯨꯗꯤꯡ ꯅꯪꯉꯣꯟꯗ ꯂꯣꯏꯅ ꯄꯤꯁꯤꯜꯂꯛꯂꯒꯦ꯫ ꯑꯗꯣ ꯆꯥꯛ ꯈꯔꯒ ꯍꯥꯞꯄꯛꯑꯣ, ꯍꯤꯟꯖꯥꯡꯁꯦ ꯉꯝꯁꯤꯟꯒꯦ꯫" "ꯍꯣꯏ, ꯍꯥꯄꯛꯀꯦ꯫" ꯑꯔꯨꯕꯤꯅ ꯆꯐꯨꯗꯒꯤ ꯆꯥꯛ ꯈꯔ ꯍꯥꯞꯄꯝꯃꯤ꯫ ꯏꯕꯣꯍꯜꯁꯨ ꯆꯥꯛꯇꯨ ꯄꯨꯛ ꯊꯟꯅ ꯆꯥꯔꯒ ꯃꯄꯥꯟꯗ ꯊꯣꯛꯂꯛꯏ꯫ ꯏꯕꯣꯇꯣꯟꯁꯨ ꯁꯟꯒꯥꯔꯤ ꯑꯗꯨꯗ ꯁꯥꯕ ꯂꯣꯏꯔꯕ ꯆꯐꯨꯁꯤꯡ ꯑꯗꯨ ꯍꯥꯞꯂꯝꯃꯤ꯫ ꯏꯕꯣꯍꯜꯁꯨ ꯁꯟꯒꯥꯔꯤ ꯃꯊꯛ ꯑꯗꯨꯗ ꯀꯥꯈꯠꯈ꯭ꯔꯦ꯫ ꯏꯕꯣꯇꯣꯟꯅ, "ꯇꯥꯆꯧ, ꯍꯣꯔꯦꯟ ꯇꯥꯆꯧꯅ ꯀꯩꯊꯦꯜꯗꯒꯤ ꯍꯜꯂꯛꯄꯗ ꯏꯃꯥꯒꯤ ꯐꯤ ꯑꯃꯠꯇ ꯂꯩꯕꯤꯔꯛꯎ꯫ ꯏꯃꯥꯒꯤ ꯐꯤ ꯑꯁꯦ ꯂꯣꯏꯅ ꯁꯦꯒꯥꯏꯔꯦ꯫" ꯏꯕꯣꯍꯜ ꯁꯥꯎꯔꯞꯅ, "ꯑꯩꯅ ꯁꯣꯝꯗ ꯌꯥꯝꯅ ꯋꯥꯅ ꯌꯨꯝ ꯄꯨꯅꯕ ꯍꯣꯠꯅꯔꯤ, ꯑꯗꯨꯒ ꯅꯈꯣꯏꯅ ꯁꯦꯜ ꯂꯣꯏꯊꯣꯛꯄꯒꯤꯗ ꯈꯜꯂꯒ ꯂꯩꯔꯣ꯫" ꯊꯕꯥꯅ, "ꯑꯆꯧꯕ, ꯌꯥꯔꯦ, ꯏꯃꯥꯒꯤ ꯐꯤ ꯂꯩꯔꯛꯇ꯭ꯔꯕꯁꯨ ꯅꯅꯥꯎꯅ ꯆꯨꯝꯅ ꯍꯥꯏꯖꯕ ꯑꯣꯏꯔꯝꯒꯅꯤ꯫ ꯊꯦꯡꯈ꯭ꯔꯅꯤ, ꯆꯠꯅꯕ ꯇꯧꯔꯣ꯫" ꯏꯕꯣꯍꯜꯗꯨ ꯁꯟꯒꯥꯔꯤ ꯑꯗꯨ ꯊꯧꯗꯨꯅ ꯆꯠꯈꯤꯔꯝꯃꯤ꯫ ꯊꯕꯥ ꯏꯕꯣꯇꯣꯟꯗ ꯌꯦꯡꯗꯨꯅ, "ꯑꯇꯣꯝꯕ, ꯀꯔꯤꯒꯤ ꯅꯪ ꯇꯥꯆꯧꯗ ꯏꯃꯥꯒꯤ ꯐꯤ ꯂꯩꯌꯨ ꯍꯥꯏꯅ ꯍꯥꯏꯔꯤꯕꯅꯣ?" "ꯏꯃꯥꯅ ꯐꯤ ꯁꯦꯒꯥꯏꯕꯗꯣ ꯑꯗꯨꯝ ꯏꯟꯕꯗꯣ ꯅꯆꯥ ꯌꯦꯡꯕ ꯉꯝꯗꯦ꯫ ꯑꯗꯨꯒꯤ ꯅꯆꯥꯅ ꯇꯥꯆꯧꯗ ꯏꯃꯥꯒꯤ ꯐꯤ ꯑꯃꯠꯇ ꯂꯩꯔꯛꯑꯣ ꯍꯥꯏꯅ ꯍꯥꯏꯕꯤꯕꯅꯤ꯫" "ꯀꯩꯁꯨ ꯇꯧꯕ ꯅꯠꯇ꯭ꯔꯤ꯫ ꯃꯩꯅ ꯆꯣꯡꯕꯗ ꯁꯦꯒꯥꯏꯕꯅꯤ꯫ ꯂꯥꯛꯑꯣ, ꯂꯥꯛꯑꯣ, ꯆꯥꯛ ꯆꯥꯅꯕ ꯇꯧꯔꯨꯔꯁꯤ꯫ ꯅꯪꯁꯨ ꯆꯥꯛ ꯂꯥꯝꯂꯝꯂꯒꯅꯤ꯫" ꯑꯁꯤ ꯍꯥꯏꯗꯨꯅ ꯃꯃꯥ ꯃꯆꯥꯗꯨ ꯏꯃꯨꯡꯗ ꯆꯪꯉꯛꯏ꯫ ꯑꯔꯨꯕꯤꯁꯨ ꯃꯅꯦꯝꯒ ꯃꯅꯥꯎꯅꯨꯄꯥꯒꯤ ꯆꯥꯛꯇꯨ ꯄꯨꯊꯣꯛꯇꯨꯅ ꯃꯥꯒꯤ ꯅꯨꯄꯥꯅ ꯆꯥꯔꯝꯕꯒꯤ ꯂꯨꯈꯥꯛ ꯃꯔꯛ ꯑꯗꯨꯗ ꯊꯅꯝꯃꯤ꯫ ꯃꯃꯧꯅ ꯇꯧꯔꯤꯕꯗꯨ ꯊꯕꯥ ꯌꯥꯝꯅ ꯄꯦꯟꯖꯔꯝꯗꯦ, ꯑꯗꯨꯕꯨ ꯀꯔꯤꯝꯇꯗꯤ ꯍꯥꯏꯔꯝꯗꯦ꯫ "ꯑꯇꯣꯝꯕ, ꯂꯥꯛꯑꯣ, ꯆꯥꯛ ꯆꯥꯅꯕ ꯇꯧꯔꯁꯤ꯫" ꯏꯕꯣꯇꯣꯟꯅ ꯃꯇꯩꯃꯗ ꯌꯦꯡꯗꯨꯅ, "ꯏꯇꯩꯃ, ꯑꯩꯈꯣꯏꯒꯤ ꯉꯥꯔꯧꯒ ꯑꯃꯠꯇ ꯂꯩꯇ꯭ꯔꯕꯣ? ꯉꯥꯔꯧ ꯂꯩꯔꯗꯤ ꯏꯃꯥꯒꯤ ꯑꯃꯠꯇ ꯍꯥꯞꯄꯤꯌꯣ, ꯑꯩꯒꯤꯗꯤ ꯌꯥꯔꯅꯤ꯫" "ꯍꯣ, ꯀꯗꯥꯏꯗꯒꯤ ꯉꯥꯔꯧꯅꯣ? ꯉꯥꯔꯧꯒ ꯑꯃꯠꯇ ꯍꯦꯛ ꯂꯩꯇꯦ꯫ ꯆꯥꯐꯝ ꯊꯣꯛꯄ ꯆꯥꯛꯇꯣ ꯁꯠ ꯁꯠ ꯆꯥꯎ꯫ ꯑꯩ ꯊꯕꯛ ꯌꯥꯝꯅ ꯂꯩꯔꯤꯕ ꯖꯥꯠꯅꯤ꯫ ꯌꯨꯝ ꯑꯁꯤꯗ ꯑꯩꯒꯤ ꯏꯇꯦꯡ ꯄꯥꯡꯕꯤꯅꯕ ꯀꯅꯥꯁꯨ ꯂꯩꯕ ꯅꯠꯇꯦ꯫" "ꯑꯇꯣꯝꯕ, ꯌꯥꯔꯦ꯫ ꯅꯪꯒꯤ ꯆꯥꯛꯇꯣ ꯆꯥ꯫ ꯏꯃꯥ ꯉꯥꯔꯧ ꯌꯥꯎꯗ꯭ꯔꯕꯁꯨ ꯌꯥꯔꯦ꯫" ꯏꯕꯣꯇꯣꯟꯗꯨ ꯃꯃꯥꯒꯤ ꯃꯇꯧꯗꯨ ꯎꯕꯗ ꯌꯥꯝꯅ ꯅꯨꯡꯉꯥꯏꯖꯔꯝꯗꯦ꯫ ꯑꯔꯨꯕꯤꯗꯨ ꯆꯥꯛꯈꯨꯝ ꯑꯗꯨꯗꯒꯤ ꯊꯣꯛꯈꯤꯔꯝꯃꯤ꯫ ꯊꯕꯥꯗꯨ ꯉꯥꯔꯧ ꯌꯥꯎꯗꯕ ꯑꯗꯨꯗ ꯆꯥꯛ ꯆꯥꯕ ꯌꯥꯔꯝꯗꯦ꯫ ꯏꯕꯣꯇꯣꯟꯁꯨ ꯈꯪꯏ ꯃꯃꯥ ꯆꯥꯛ ꯆꯥꯕ ꯌꯥꯗ꯭ꯔꯦ ꯍꯥꯏꯕ꯫ ꯊꯕꯥꯗꯨ ꯆꯥꯛꯇꯨ ꯈꯔ ꯆꯥꯔꯒ ꯑꯣꯛꯂꯦ ꯍꯥꯏꯗꯨꯅ ꯍꯧꯒꯠꯈ꯭ꯔꯦ꯫ ꯆꯥꯏꯔꯤꯕ ꯂꯨꯈꯥꯛ ꯆꯒꯨꯝꯗꯨ ꯏꯕꯣꯇꯣꯟꯅ ꯂꯣꯏꯁꯤꯜꯂꯝꯃꯤ꯫ ꯏꯕꯣꯇꯣꯟ ꯂꯨ ꯂꯥꯡ ꯄꯥꯏꯗꯨꯅ ꯄꯥꯠꯇ ꯉꯥ ꯐꯥꯕ ꯂꯥꯛꯂꯝꯃꯤ꯫ ꯏꯕꯣꯇꯣꯟꯅ ꯑꯁꯨꯝ ꯂꯥꯛꯄꯗ ꯑꯃꯨꯖꯥꯎꯒ ꯊꯦꯡꯅꯔꯝꯃꯤ꯫ ꯑꯃꯨꯖꯥꯎ ꯏꯕꯣꯇꯣꯟꯕꯨ ꯎꯕꯗ ꯑꯁꯨꯝꯅ ꯍꯥꯏꯔꯛꯏ, "ꯏꯇꯥꯎ, ꯀꯥꯏꯗꯅꯣ?" "ꯏꯇꯥꯎ, ꯑꯩꯁꯦ ꯄꯥꯠꯇꯒꯤ ꯉꯥ ꯈꯔ ꯐꯥꯔꯨꯒꯦ ꯍꯥꯏꯗꯨꯅ ꯆꯠꯂꯤꯕꯅꯤ꯫" "ꯏꯇꯥꯎꯕꯨ ꯆꯐꯨ ꯁꯥꯕ ꯇꯣꯛꯂꯕ꯭ꯔꯅꯦ?" "ꯇꯣꯛꯇꯤꯌꯦ ꯏꯇꯥꯎ꯫ ꯏꯃꯥꯗꯣ ꯉꯥꯔꯧ ꯌꯥꯎꯗ꯭ꯔꯗꯤ ꯆꯥꯛ ꯆꯥꯗꯦ꯫ ꯑꯗꯨꯅ ꯄꯥꯠꯇꯒꯤ ꯉꯥ ꯈꯔ ꯐꯥꯒꯦ ꯍꯥꯏꯗꯨꯅ ꯂꯥꯛꯄꯅꯤ꯫ ꯏꯇꯥꯎꯗꯤ ꯀꯗꯣꯝꯗ ꯆꯠꯂꯨꯕꯅꯣ?" "ꯏꯇꯥꯎ, ꯑꯩꯁꯦ ꯊꯪꯅꯕ ꯈꯨꯟꯗ ꯁꯦꯜ ꯊꯧꯕ ꯆꯠꯂꯨꯕꯅꯤ꯫ ꯁꯦꯜꯕꯨ ꯑꯃꯠꯇ ꯄꯤꯔꯛꯇꯦ꯫ ꯃꯄꯨ ꯑꯩꯈꯣꯏꯗꯒꯤ ꯑꯔꯧꯕ ꯃꯣꯏꯅꯕꯨ ꯍꯦꯟꯅ ꯆꯥꯎꯈ꯭ꯔꯦ꯫ ꯍꯌꯦꯡ ꯂꯥꯛꯎ ꯀꯥꯏꯅ ꯃꯇꯝꯒ ꯊꯥꯔꯛꯇꯅꯒꯁꯨ ꯇꯧꯏ꯫" "ꯏꯇꯥꯎꯍꯣꯏꯗꯤ ꯁꯦꯜ ꯄꯥꯏꯕꯅꯤꯅ ꯅꯨꯡꯉꯥꯏꯖꯔꯝꯒꯅꯤ꯫ ꯑꯩꯈꯣꯏꯗꯤ ꯆꯔꯥ ꯑꯅꯤ ꯁꯨꯅ ꯆꯥꯅꯕ ꯍꯣꯠꯅꯕꯗ ꯌꯥꯝꯅ ꯋꯥꯏꯗ꯫ ꯏꯇꯥꯎ, ꯀꯔꯝꯕ ꯀꯥꯟꯗꯕꯨ ꯅꯨꯡꯉꯥꯏꯔꯛꯈꯤꯗꯣꯏꯅꯣ ꯈꯪꯗ꯭ꯔꯦ꯫ ꯅꯨꯡꯉꯥꯏꯕ ꯐꯪꯗꯅ ꯁꯤꯗꯧꯔꯕ꯭ꯔꯁꯨ ꯈꯪꯗꯦ ꯇꯧꯔꯤꯁꯦ ꯏꯇꯥꯎ꯫" "ꯏꯇꯥꯎ, ꯑꯗꯨꯝꯅ ꯄꯨꯛꯅꯤꯡ ꯁꯣꯟꯊꯔꯕꯗꯤ ꯀꯗꯥꯏꯗꯒꯤ ꯌꯥꯔꯅꯤ? ꯃꯤꯕꯨ ꯁꯨꯝ ꯋꯥꯔꯒ ꯂꯩꯕ ꯌꯥꯕ꯭ꯔꯣ? ꯏꯇꯥꯎꯁꯨ ꯁꯣꯏꯗꯅ ꯅꯨꯡꯉꯥꯏꯔꯛꯈꯤꯅꯤ꯫ ꯑꯗꯨ ꯏꯇꯥꯎ, ꯅꯣꯏ ꯏꯇꯩꯃꯗꯨꯕꯨ ꯐꯕ꯭ꯔꯣ?" "ꯐꯩꯌꯦ ꯏꯇꯥꯎ꯫" ꯑꯁꯨꯝꯅ ꯉꯥꯏꯍꯥꯛ ꯋꯥꯔꯤ ꯋꯥꯇꯥꯏ ꯁꯥꯟꯅꯗꯨꯅ ꯑꯃꯨꯖꯥꯎꯁꯨ ꯆꯠꯈ꯭ꯔꯦ꯫ ꯏꯕꯣꯇꯣꯟꯁꯨ ꯄꯥꯠ ꯇꯝꯅ ꯂꯥꯛꯇꯨꯅ ꯄꯥꯠ ꯌꯧꯔꯗꯨꯅ ꯉꯥ ꯐꯥꯔꯝꯃꯤ꯫ ꯉꯥ ꯈꯔꯗꯤ ꯐꯥꯔꯝꯃꯤ꯫ ꯁꯣꯝꯗꯅ ꯑꯔꯨꯕꯤꯗꯨ ꯂꯩꯀꯥꯏ ꯀꯣꯏꯗꯨꯅ ꯃꯤꯋꯥ ꯉꯥꯡꯕꯤ ꯄꯥꯝꯖꯕꯤ ꯃꯧ ꯈꯔꯒ ꯄꯨꯟꯁꯤꯟꯗꯨꯅ ꯃꯤꯋꯥ ꯉꯥꯡꯂꯤ꯫ ꯑꯔꯨꯕꯤꯅ, "ꯏꯆꯦ, ꯑꯩꯗꯤꯅꯦ, ꯑꯩꯈꯣꯏ ꯅꯨꯄꯥꯁꯤ ꯄꯨꯔꯒ ꯏꯄꯥꯝꯗꯔ ꯀꯩꯅꯣ ꯆꯠꯈ꯭ꯔꯁꯤꯔ ꯈꯜꯂꯤꯅꯤ꯫ ꯏꯃꯨꯡꯒꯤ ꯃꯊꯤ ꯃꯀꯨꯝ ꯄꯨꯝꯕ ꯑꯩꯒꯤ ꯅꯨꯄꯥꯒ ꯑꯩꯒꯅ ꯄꯨꯗꯨꯅ ꯂꯩꯔꯤ꯫ ꯃꯅꯥꯎ ꯅꯨꯄꯥꯁꯤꯅ ꯃꯤꯒꯤ ꯃꯃꯥꯡꯗꯗꯤ ꯊꯕꯛ ꯐꯕꯅ ꯁꯥꯔꯤꯗꯤ ꯑꯃꯨꯛꯇꯣꯏꯕ꯫ ꯌꯨꯝꯗꯅ ꯊꯕꯛ ꯃꯅꯥ ꯑꯃꯠꯇ ꯍꯦꯛ ꯇꯧꯗꯦꯁꯦ꯫" ꯃꯧ ꯑꯃꯅ, "ꯑꯗꯨ ꯑꯣꯏꯔꯒꯅ ꯇꯣꯉꯥꯟꯅ ꯀꯣꯛ ꯆꯥꯊꯣꯛꯑ ꯀꯩꯗꯧꯔꯒꯦ? ꯑꯗꯨꯛ ꯋꯥꯅ ꯂꯩꯗꯣꯏ ꯁꯔꯨꯛ ꯄꯣꯠꯅ ꯑꯁꯨꯛ ꯌꯥꯝꯅ ꯇꯥꯡꯂꯕ ꯀꯥꯟꯁꯤꯗ ꯃꯤꯔꯦꯝ ꯊꯥꯛꯂꯤꯗꯨꯕꯣ?" "ꯏꯆꯦ, ꯑꯩꯁꯨ ꯈꯜꯂꯤꯕꯅꯤ꯫ ꯅꯈꯣꯏ ꯅꯅꯥꯎ ꯅꯨꯄꯥꯁꯦ ꯃꯃꯥ ꯃꯅꯥꯎꯄꯥꯒ ꯌꯥꯝꯅ ꯅꯤꯡꯉꯤ, ꯋꯥ ꯑꯃꯗ ꯇꯥꯟꯅꯕ ꯌꯥꯗꯦ꯫" ꯃꯧ ꯑꯃꯅ, "ꯏꯟꯗꯣꯝꯆꯥ ꯊꯕꯥꯒ ꯏꯕꯣꯇꯣꯟꯒꯗꯨꯕꯨ ꯆꯐꯨ ꯁꯥꯗꯥꯏꯅꯦ?" "ꯍꯧꯖꯤꯛꯀꯤ ꯃꯇꯝꯗ ꯆꯐꯨ ꯁꯥꯕꯅ ꯀꯩꯗꯧꯅꯗꯧꯔꯤꯒꯦꯗ ꯏꯆꯦ? ꯃꯤꯅꯁꯨ ꯄꯥꯛꯅ ꯂꯩꯅꯗ꯭ꯔꯕꯅꯤ꯫" "ꯑꯗꯨꯕꯨꯗꯤ ꯆꯨꯝꯃꯤ꯫ ꯍꯧꯖꯤꯛꯇꯤ ꯀꯥ ꯍꯦꯟꯅ ꯆꯐꯨꯁꯦ ꯁꯤꯖꯤꯟꯅꯗ꯭ꯔꯦ꯫ ꯍꯥꯟꯅꯗꯤ ꯌꯥꯝꯅ ꯁꯤꯖꯤꯟꯅꯔꯝꯃꯤ꯫" ꯑꯁꯨꯝꯅ ꯊꯕꯥꯗꯨ ꯃꯧꯁꯤꯡ ꯑꯗꯨꯒ ꯄꯨꯟꯁꯤꯟꯗꯨꯅ ꯋꯥꯊꯤ ꯉꯥꯡꯅꯗꯨꯅ ꯂꯩꯔꯝꯃꯤ꯫ ꯏꯕꯣꯇꯣꯟꯁꯨ ꯉꯥ ꯈꯔ ꯐꯥꯗꯨꯅ ꯄꯥꯠꯇꯒꯤ ꯀꯥꯔꯛꯏ꯫ ꯃꯆꯥꯅꯨꯄꯥꯅ ꯊꯣꯡꯒꯥꯜꯂꯣꯝꯗꯒꯤ ꯆꯪꯉꯛꯄꯗꯨ ꯎꯕꯗ, "ꯑꯗꯣꯝꯕ, ꯅꯪꯕꯨ ꯀꯔꯥꯏꯗ ꯆꯠꯂꯨꯕꯒꯦ? ꯆꯠꯀꯦ ꯈꯣꯠꯀꯦꯁꯨ ꯀꯔꯤꯝꯇ ꯍꯥꯏꯔꯝꯗꯦ꯫" "ꯏꯃꯥꯒꯤ ꯍꯣꯔꯦꯟ ꯅꯨꯡꯗꯥꯡꯒꯤ ꯉꯥꯔꯧ ꯐꯥꯔꯨꯕꯅꯦ꯫ ꯌꯦꯡꯉꯨꯗꯣ ꯏꯃꯥ, ꯉꯥꯁꯤ ꯌꯥꯝꯗ꯭ꯔꯥ? ꯉꯥ ꯑꯆꯧꯕ ꯑꯃꯁꯨ ꯌꯥꯎꯔꯛꯄꯅꯤ, ꯊꯣꯡꯂꯒ ꯆꯥꯕ ꯌꯥꯔꯅꯤ꯫" "ꯉꯥꯁꯤꯗꯤ ꯑꯣꯟꯊꯣꯛꯅ ꯌꯥꯝꯈ꯭ꯔꯦꯗ꯫ ꯏꯃꯥ ꯂꯧꯊꯣꯛꯂꯨꯔꯒꯦ, ꯅꯪꯁꯨ ꯏꯔꯨ ꯃꯥꯏꯊꯖꯅꯕ ꯇꯧꯔꯣ꯫" "ꯍꯣꯏ ꯏꯃꯥ꯫" ꯊꯕꯥꯗꯨ ꯉꯥ ꯍꯥꯞꯄ ꯇꯨꯡꯒꯣꯜꯗꯨ ꯄꯨꯁꯤꯟꯗꯨꯅ ꯏꯃꯨꯡꯗ ꯆꯪꯈꯤ꯫ ꯏꯕꯣꯇꯣꯟꯁꯨ ꯏꯔꯨ ꯃꯥꯏꯊꯖꯗꯨꯅ ꯃꯥꯒꯤ ꯀꯥꯗ ꯆꯪꯗꯨꯅ ꯉꯥꯏꯍꯥꯛ ꯄꯣꯊꯥꯒꯦ ꯍꯥꯏꯅ ꯇꯧꯔꯝꯃꯤ꯫ ꯅꯨꯃꯤꯠꯁꯨ ꯇꯥꯁꯤꯜꯂꯛꯀꯗꯧꯔꯦ꯫ ꯑꯔꯨꯕꯤꯗꯨ ꯃꯌꯨꯝꯗ ꯍꯜꯂꯛꯂꯝꯃꯤ꯫ ꯁꯨꯃꯥꯡ ꯃꯥꯡꯒꯣꯜ ꯄꯨꯝꯆꯥꯏ ꯍꯦꯛ ꯆꯥꯏꯗꯨꯅ ꯂꯩꯔꯝꯕꯗꯨ ꯎꯕꯗ ꯑꯔꯨꯕꯤ ꯁꯥꯎꯅ, "ꯑꯩꯅ ꯌꯨꯝꯗꯒꯤ ꯆꯠꯊꯣꯛꯈ꯭ꯔꯦ ꯍꯥꯏꯔꯕꯗꯤ ꯁꯨꯃꯥꯡ ꯃꯥꯡꯒꯣꯜꯁꯤ ꯐꯥꯎꯗꯪꯗꯤ ꯋꯥꯏ ꯇꯥꯁꯤꯟꯕꯤꯔꯝꯕ ꯌꯥꯏ ꯍꯥꯏꯕꯅꯤꯗ꯫ ꯅꯨꯃꯤꯠ ꯇꯥꯔꯕꯁꯤ ꯐꯥꯎꯕ ꯄꯨꯝꯆꯥꯏ ꯆꯥꯏꯗꯨꯅ ꯊꯅꯝꯃꯤ ꯍꯥꯏꯕꯅꯤꯗ꯫" ꯃꯃꯧꯅ ꯏꯁꯧ ꯂꯥꯡꯂꯤꯕꯗꯨ ꯇꯥꯕꯗ ꯊꯕꯥꯗꯨ ꯏꯃꯨꯡꯗꯒꯤ ꯊꯣꯛꯂꯛꯏ꯫ "ꯏꯃꯥꯗꯤ ꯅꯅꯥꯎ ꯅꯨꯄꯥꯅ ꯄꯥꯠꯇꯒꯤ ꯉꯥ ꯐꯥꯔꯛꯑꯦꯅ ꯏꯃꯨꯡꯗ ꯉꯥ ꯌꯥꯏꯔꯒ ꯂꯩꯔꯨꯔꯦ꯫" "ꯍꯣ, ꯈꯪꯂꯦ꯫ ꯉꯁꯤꯈꯛꯀꯤ ꯋꯥꯁꯨ ꯅꯠꯇꯦ, ꯑꯗꯨꯝ ꯇꯧꯔꯕꯅꯤ꯫ ꯑꯩꯁꯦ ꯌꯨꯝ ꯑꯁꯤꯒꯤ ꯃꯤꯅꯥꯏꯗꯨ ꯉꯥꯏꯈ꯭ꯔꯦ꯫ ꯌꯨꯝ ꯑꯁꯤꯗ ꯑꯩꯒꯤ ꯃꯇꯦꯡ ꯄꯥꯡꯕꯤꯅꯕ ꯀꯅꯥ ꯑꯃꯠꯇ ꯂꯩꯕ ꯅꯠꯇꯦ꯫" ꯃꯇꯩꯃꯅ ꯉꯥꯡꯂꯤꯕꯁꯤꯡꯗꯨ ꯇꯥꯕꯗ ꯏꯕꯣꯇꯣꯟꯗꯨ ꯏꯃꯨꯡꯗꯒꯤ ꯊꯣꯛꯂꯛꯏ꯫ "ꯏꯇꯩꯃ, ꯌꯥꯔꯦ, ꯇꯣꯛꯄꯤꯔꯣ꯫ ꯃꯤꯅ ꯇꯥꯔꯒ ꯐꯖꯗꯦ꯫ ꯋꯥꯏꯗꯣ ꯑꯩ ꯁꯤꯠꯆꯤꯜꯂꯒꯦ꯫" "ꯍꯩ, ꯑꯍꯜ ꯂꯃꯟ ꯌꯥꯝꯅ ꯁꯥꯔꯛꯀꯅꯨ꯫ ꯁꯤꯗ ꯅꯪꯒꯤ ꯅꯊꯧ ꯀꯔꯤ ꯂꯩꯒꯦ, ꯍꯥ?" ꯏꯕꯣꯇꯣꯟ ꯈꯔ ꯁꯥꯎꯔꯞꯅ, "ꯏꯇꯩꯃ, ꯑꯩꯅ ꯑꯍꯜ ꯂꯃꯟ ꯁꯥꯕꯒꯤ ꯋꯥꯐꯝ ꯅꯠꯇꯦꯅꯦ꯫ ꯃꯤꯒꯤ ꯃꯃꯥꯡꯗ ꯏꯀꯥꯏ ꯍꯥꯏꯕꯅꯤ꯫ ꯏꯇꯩꯃꯁꯨ ꯉꯁꯥꯏ ꯃꯈꯩ ꯂꯩꯀꯥꯏ ꯀꯣꯏꯗꯨꯅ ꯂꯩꯒꯗꯕꯒꯤ ꯁꯔꯨꯛ ꯌꯨꯝꯒꯤ ꯊꯕꯛꯁꯤꯡꯁꯦ ꯇꯧꯔꯗꯤ ꯐꯗꯧꯕ꯫" ꯃꯁꯤꯒꯤ ꯑꯉꯥꯡꯁꯤ ꯀꯌꯥꯗꯅꯣ ꯌꯦꯡꯉꯨꯅꯦ ꯃꯁꯤ꯫ ꯑꯩꯒꯤ ꯆꯤꯟꯊꯛꯇꯒ ꯈꯨꯝꯗꯅꯒ ꯇꯧꯏꯅꯦ ꯃꯁꯦ꯫ ꯇꯥꯟꯖꯥ ꯑꯗꯨꯗ ꯏꯕꯣꯍꯜꯁꯨ ꯍꯜꯂꯛꯂꯝꯃꯤ꯫ ꯈꯠꯅꯗꯨꯅ ꯂꯩꯔꯝꯕꯗꯨ ꯎꯕꯗ, "ꯀꯔꯤ ꯑꯃꯨꯛ ꯇꯧꯅꯔꯦ? ꯅꯣꯡꯃꯇ ꯏꯪꯅ ꯆꯤꯛꯅ ꯂꯩꯇꯕ ꯑꯁꯤꯕꯨ ꯀꯔꯤꯅꯣ?" ꯑꯔꯨꯕꯤꯅ ꯃꯥꯒꯤ ꯅꯨꯄꯥꯗꯨ ꯑꯣꯟꯁꯤꯟꯗꯨꯅ, "ꯃꯣꯏ ꯇꯥꯆꯧꯅ ꯃꯔꯨꯞꯀꯤ ꯁꯦꯜ ꯄꯤꯔꯝꯃꯣ ꯍꯥꯏꯕ ꯑꯗꯨꯗ ꯃꯔꯨꯞꯀꯤ ꯁꯦꯜ ꯄꯤꯕ ꯆꯠꯂꯨꯕꯅꯤ꯫ ꯑꯗꯨꯒ ꯅꯈꯣꯏ ꯅꯅꯥꯎꯄꯥꯁꯤꯅ ꯑꯩꯕꯨ ꯂꯩꯀꯥꯏꯗ ꯀꯣꯏꯗꯨꯅ ꯃꯤꯋꯥ ꯉꯥꯡꯉꯦ ꯍꯥꯏꯗꯨꯅ ꯍꯦꯛꯇ ꯍꯥꯏꯔꯤꯕ꯫" ꯏꯕꯣꯍꯜ ꯃꯥꯒꯤ ꯅꯨꯄꯤꯒꯤ ꯋꯥꯗꯨ ꯇꯥꯕꯗ ꯃꯅꯥꯎ ꯅꯨꯄꯥꯗꯨ ꯁꯥꯎꯅ ꯌꯦꯡꯗꯨꯅ, "ꯑꯇꯣꯝꯕ, ꯅꯇꯩꯃꯅ ꯍꯥꯏꯔꯤꯕꯁꯤ ꯑꯆꯨꯝꯕ꯭ꯔꯥ?" "ꯇꯥꯆꯧ, ꯑꯩꯗꯤ ꯑꯗꯨꯝꯅ ꯍꯥꯏꯈꯤꯗꯦ꯫" "ꯀꯔꯤ? ꯍꯧꯖꯤꯛꯇ ꯅꯪꯅ ꯍꯥꯏꯔꯤꯕꯗꯨꯕꯨ ꯍꯥꯏꯗꯦ ꯀꯥꯏꯅ ꯀꯌꯥꯗ ꯃꯆꯤꯟ ꯊꯤꯔꯤꯕ ꯑꯉꯥꯡꯅꯣ?" ꯏꯕꯣꯍꯜ ꯁꯥꯎꯅ ꯃꯅꯥꯎ ꯅꯨꯄꯥꯕꯨ ꯐꯨꯔꯝꯃꯤ꯫ ꯊꯕꯥꯅ ꯃꯆꯥꯕꯨ ꯈꯥꯝꯗꯣꯛꯂꯝꯃꯤ꯫ "ꯑꯆꯧꯕ, ꯀꯔꯤꯅꯣ ꯅꯪꯅ ꯇꯧꯔꯤꯕ ꯑꯁꯤꯕꯣ? ꯁꯦ, ꯅꯅꯥꯎꯗꯣ ꯑꯃꯨꯛꯇ ꯊꯥꯗꯣꯛꯎꯅꯦ ꯅꯪꯕꯣ꯫ ꯃꯁꯤ ꯄꯨꯝꯅꯃꯛꯁꯦ ꯏꯃꯥꯅ ꯊꯣꯛꯍꯟꯕ ꯉꯥꯛꯇꯅꯦ꯫ ꯌꯥꯏ ꯌꯥꯏ ꯍꯥꯏꯗꯅ ꯑꯉꯥꯡꯁꯦ ꯁꯨꯝꯅ ꯋꯥꯡꯍꯜꯂꯕꯅꯤ꯫" "ꯑꯆꯧꯕ, ꯇꯣꯛꯂꯣ꯫ ꯃꯤꯒꯤ ꯃꯃꯥꯡꯗ ꯈꯠꯅ ꯆꯩꯅꯕ ꯏꯃꯥ ꯀꯌꯥ ꯄꯥꯝꯗꯦ꯫" "ꯈꯠꯅꯅꯕ ꯏꯃꯥꯒ ꯑꯇꯣꯝꯕꯒꯅ ꯁꯤꯜꯂꯒ꯫" ꯑꯔꯨꯕꯤꯅ ꯃꯥꯒꯤ ꯅꯨꯄꯥꯕꯨ ꯄꯨꯁꯤꯟꯗꯨꯅ ꯏꯃꯨꯡꯗ ꯆꯪꯈꯤ꯫ ꯊꯕꯥ ꯃꯆꯥꯒꯤ ꯃꯇꯧ ꯑꯗꯨꯗ ꯌꯥꯝꯅ ꯄꯦꯟꯖꯔꯝꯗꯦ꯫ ꯏꯕꯣꯇꯣꯟꯁꯨ ꯅꯨꯡꯉꯥꯏꯖꯔꯝꯗꯦ꯫ ꯑꯔꯨꯕꯤꯁꯨ ꯁꯥꯎꯁꯤꯟꯅꯗꯨꯅ ꯃꯈꯣꯏꯒꯤ ꯀꯥꯗꯒꯤ ꯊꯣꯛꯂꯛꯈꯤꯗ꯭ꯔꯦ꯫ ꯅꯨꯃꯤꯗꯥꯡꯒꯤ ꯆꯥꯛꯇꯤ ꯊꯕꯥꯅ ꯊꯣꯡꯂꯝꯃꯤ꯫ ꯆꯥꯛ ꯂꯣꯏꯔꯗꯨꯅ ꯆꯥꯛ ꯆꯥꯁꯦ ꯍꯥꯏꯅ ꯍꯥꯏꯔꯨꯕꯗ ꯆꯥꯅꯤꯡꯗ꯭ꯔꯦ ꯍꯥꯏꯗꯨꯅ ꯍꯥꯏꯔꯛꯂꯝꯃꯤ꯫ ꯊꯕꯥꯒ ꯏꯕꯣꯇꯣꯟꯒ ꯍꯥꯟꯅ ꯆꯥꯛꯇꯨ ꯆꯥꯊꯣꯛꯂꯝꯃꯤ, ꯑꯗꯨꯒ ꯇꯨꯝꯕ ꯆꯪꯂꯝꯃꯤ꯫ ꯑꯔꯨꯕꯤꯒ ꯏꯕꯣꯍꯜꯒꯗꯨ ꯑꯍꯤꯡ ꯍꯧꯒꯠꯇꯨꯅ ꯆꯥꯛ ꯆꯥꯔꯝꯃꯤ, ꯑꯗꯨꯒ ꯂꯨꯈꯥꯛ ꯆꯒꯨꯝꯗꯣ ꯅꯝꯁꯤꯟꯗꯨꯅ ꯊꯅꯝꯃꯤ꯫ ꯅꯣꯡꯃꯒꯤ ꯅꯨꯃꯤꯠꯅꯤ꯫ ꯑꯔꯨꯕꯤꯅ ꯃꯥꯒꯤ ꯅꯨꯄꯥꯗ ꯑꯁꯨꯝꯅ ꯍꯥꯏꯔꯝꯃꯤ, "ꯃꯣꯏꯊꯥꯆꯧ, ꯉꯁꯤꯗꯤ ꯋꯥ ꯑꯃꯇ ꯈꯟꯅꯁꯤ꯫" "ꯀꯩ ꯋꯥꯅꯣ ꯅꯨꯄꯤ?" "ꯑꯇꯩ ꯅꯠꯇꯦ, ꯑꯩꯈꯣꯏꯒꯤ ꯏꯪꯈꯣꯜ ꯑꯁꯤꯁꯨ ꯌꯥꯝꯅ ꯄꯤꯛꯏ꯫ ꯑꯩꯈꯣꯏꯅ ꯍꯧꯖꯤꯛ ꯂꯩꯅꯔꯤꯕ ꯌꯨꯝ ꯑꯁꯤꯁꯨ ꯑꯇꯣꯝꯕꯅ ꯅꯨꯄꯤ ꯊꯤꯔꯗꯤ ꯌꯨꯝ ꯑꯁꯦ ꯃꯥꯒꯤ ꯁꯣꯏꯗꯅ ꯑꯣꯏꯈ꯭ꯔꯅꯤ꯫ ꯑꯗꯨꯅ ꯑꯇꯣꯝꯕꯒ ꯏꯃꯥꯒꯁꯦ ꯌꯨꯝ ꯑꯁꯤꯗꯒꯤ ꯇꯥꯟꯊꯣꯛꯈ꯭ꯔꯁꯤ꯫" "ꯅꯨꯄꯤ, ꯏꯃꯥꯒ ꯑꯇꯣꯝꯕꯒꯁꯤ ꯌꯨꯝ ꯑꯁꯤꯗꯒꯤ ꯇꯥꯟꯊꯣꯛꯈ꯭ꯔꯕꯗꯤ ꯃꯈꯣꯏ ꯑꯅꯤꯗꯤ ꯀꯔꯥꯏꯗ ꯂꯩꯗꯣꯏꯕ?" "ꯃꯈꯣꯏꯅ ꯊꯣꯛꯄ ꯃꯥꯏꯅ ꯃꯐꯝ ꯑꯃꯗ ꯃꯥꯏ ꯂꯩꯖꯅꯤ꯫ ꯑꯇꯣꯝꯕꯅ ꯅꯨꯄꯤ ꯊꯤꯔꯗꯤ ꯑꯩꯈꯣꯏ ꯑꯅꯤ ꯑꯣꯏꯅ ꯌꯨꯝ ꯑꯁꯤꯗꯒꯤ ꯇꯥꯟꯊꯣꯔꯛꯄ꯭ꯔꯥ ꯈꯪꯗꯦ꯫ ꯅꯃꯥꯁꯤꯅꯁꯨ ꯅꯉꯣꯟꯗꯒꯤ ꯃꯆꯥꯅꯨꯄꯥ ꯑꯇꯣꯝꯕꯁꯤꯅ ꯍꯦꯟꯅ ꯂꯨꯅ ꯅꯨꯡꯁꯤꯅ ꯇꯧꯏ꯫ ꯂꯩꯔꯤꯕ ꯂꯟ-ꯊꯨꯝ ꯃꯌꯥꯝꯁꯦ ꯅꯅꯥꯎ ꯑꯁꯤꯒꯤ ꯃꯤꯡꯗ ꯂꯣꯏꯅ ꯑꯣꯟꯁꯤꯜꯂꯝꯕꯁꯨ ꯀꯅꯥ ꯈꯪꯕꯅꯣ?" "ꯅꯨꯄꯤ, ꯅꯪꯅ ꯍꯥꯏꯔꯤꯕꯗꯣ ꯑꯆꯨꯝꯕꯅꯤ꯫ ꯑꯩꯈꯣꯏꯅ ꯄꯤꯛꯂꯤꯉꯩ ꯃꯇꯝꯗꯒꯤ ꯏꯃꯥꯅ ꯑꯩꯉꯣꯟꯗꯒꯤ ꯑꯇꯣꯝꯕꯅ ꯍꯦꯟꯅ ꯂꯨꯅ ꯅꯨꯡꯁꯤꯅ ꯑꯗꯨꯝ ꯇꯧꯔꯛꯏ꯫ ꯑꯍꯥꯎꯕ ꯑꯃꯠꯇ ꯂꯩꯔꯕꯁꯨ ꯑꯇꯣꯝꯕꯗ ꯑꯗꯨꯝ ꯄꯤꯖꯩ꯫" "ꯑꯗꯨꯅꯦ, ꯑꯗꯨꯅ ꯃꯇꯝ ꯂꯩꯔꯤꯉꯩ ꯑꯁꯤꯗ ꯇꯥꯟꯊꯣꯛꯈ꯭ꯔꯁꯤ꯫ ꯑꯩꯈꯣꯏ ꯑꯅꯤꯇꯪ ꯌꯨꯝ ꯑꯁꯤꯗ ꯅꯨꯡꯉꯥꯏꯅ ꯂꯩꯔꯒ ꯂꯣꯏꯔꯦ꯫" ꯑꯁꯨꯝꯅ ꯃꯇꯩ ꯃꯅꯥꯎꯗꯣ ꯋꯥꯔꯤ ꯁꯥꯟꯅꯔꯝꯃꯤ꯫ ꯃꯊꯪꯒꯤ ꯅꯨꯃꯤꯠꯅꯤ꯫ ꯏꯕꯣꯍꯜꯗꯣ ꯃꯃꯥꯒ ꯃꯅꯥꯎꯅꯨꯄꯥꯒꯒꯤ ꯃꯅꯥꯛꯇ ꯆꯪꯉꯛꯇꯨꯅ ꯑꯁꯨꯝꯅ ꯍꯥꯏꯔꯝꯃꯤ꯫ "ꯏꯃꯥꯒ ꯑꯇꯣꯝꯕꯒ ꯌꯨꯝ ꯑꯁꯤꯗ ꯂꯩꯕ ꯌꯥꯔꯔꯣꯏ꯫ ꯌꯨꯝ ꯑꯁꯤ ꯊꯥꯗꯣꯛꯇꯨꯅ ꯆꯠꯂꯨ꯫" ꯊꯕꯥ ꯃꯆꯥꯅꯨꯄꯥꯅ ꯍꯥꯏꯔꯛꯂꯤꯕꯗꯨ ꯇꯥꯕꯗ ꯉꯛꯅ ꯍꯥꯏꯔꯛꯏ, "ꯀꯔꯤꯅꯣ ꯑꯆꯧꯕ, ꯅꯪꯅ ꯍꯥꯏꯔꯤꯕꯗꯣ? ꯌꯨꯝ ꯑꯁꯤ ꯅꯅꯥꯎꯒꯤꯁꯨ ꯁꯔꯨꯛ ꯌꯥꯎꯔꯤꯕꯅꯤ꯫" "ꯃꯥꯒꯤ ꯁꯔꯨꯛ ꯌꯥꯎꯕ ꯌꯥꯎꯗꯕ ꯑꯁꯨꯛ ꯀꯨꯏꯕꯁꯦ ꯑꯩꯅ ꯏꯃꯥꯒ ꯑꯇꯣꯝꯕꯒꯕꯨ ꯊꯥꯛꯂꯛꯄꯅꯤ꯫ ꯑꯗꯨꯅ ꯂꯩꯔꯤꯕ ꯏꯪꯈꯣꯜꯁꯦ ꯑꯩꯒꯤ ꯑꯣꯏꯔꯅꯤ꯫" "ꯑꯆꯧꯕ, ꯑꯩ ꯑꯁꯦ ꯅꯪꯕꯨ ꯍꯦꯛ ꯄꯣꯛꯂꯤꯕ ꯏꯃꯥꯅꯤꯅꯦ꯫ ꯃꯍꯥꯛ ꯑꯁꯤꯅ ꯅꯪꯒꯤ ꯅꯔꯦꯝꯈꯥꯛꯀꯤ ꯅꯅꯥꯎ, ꯅꯪꯒꯤ ꯅꯆꯤꯜ ꯑꯗꯨꯃꯛꯅ ꯑꯩꯈꯣꯏꯕꯨ ꯌꯨꯝ ꯑꯁꯤꯗꯒꯤ ꯆꯠꯂꯣ ꯍꯥꯏꯕ ꯅꯪ ꯉꯝꯂꯕꯅꯤꯀꯣ ꯑꯆꯧꯕ?" ꯑꯔꯨꯕꯤꯅ, "ꯍꯣ, ꯍꯧꯖꯤꯛꯇꯤ ꯑꯩꯈꯣꯏꯒꯤꯁꯨ ꯌꯨꯝ ꯑꯃ ꯄꯥꯜꯂꯕꯅꯤ꯫ ꯃꯤꯔꯦꯝ ꯃꯌꯥꯝ ꯊꯥꯛꯂꯒ ꯁꯨꯝ ꯂꯩꯌꯨ ꯍꯥꯏꯕꯗꯤ ꯀꯅꯥꯅ ꯌꯥꯅꯤ? ꯁ꯭ꯋꯥꯏꯗ ꯀꯞꯁꯤꯟ ꯂꯥꯎꯁꯤꯟꯅꯕꯒꯤ ꯃꯍꯨꯠ ꯈꯔ ꯊꯨꯅ ꯆꯠꯄꯤꯈ꯭ꯔꯣ꯫" ꯏꯕꯣꯇꯣꯟ ꯁꯥꯎꯅ, "ꯌꯨꯝ ꯑꯁꯦ ꯄꯥꯕꯅ ꯊꯝꯕꯤꯔꯝꯕ ꯌꯨꯝꯅꯤ꯫ ꯏꯇꯩꯃꯅ ꯑꯩꯈꯣꯏꯕꯨ ꯇꯥꯜꯂꯤꯕ ꯑꯗꯨꯕꯨ ꯌꯨꯝ ꯑꯁꯤꯕꯨ ꯏꯇꯩꯃꯒꯤ ꯑꯋꯨꯟꯄꯣꯠꯂꯣ?" ꯏꯕꯣꯍꯜ ꯁꯥꯎꯅ, "ꯍꯩ ꯑꯉꯥꯡ, ꯅꯪ ꯅꯇꯩꯃꯗ ꯑꯗꯨꯃꯥꯏꯅ ꯍꯥꯏꯕ ꯌꯥꯕ꯭ꯔꯥ?" ꯑꯁꯤ ꯍꯥꯏꯗꯨꯅ ꯏꯕꯣꯍꯜꯗꯨ ꯃꯅꯥꯎꯅꯨꯄꯥꯒꯤ ꯃꯅꯥꯛꯇ ꯆꯪꯗꯨꯅ ꯃꯅꯥꯎꯅꯨꯄꯥꯕꯨ ꯐꯨꯔꯝꯃꯤ꯫ "ꯏꯇꯩꯃꯅ ꯏꯃꯥꯗ ꯉꯥꯡꯂꯤꯕ ꯃꯌꯥꯝ ꯑꯗꯨꯗꯤ ꯇꯥꯆꯧ ꯇꯥꯗꯨꯅ ꯂꯩꯕ ꯉꯝꯕ꯭ꯔꯥ? ꯇꯥꯆꯧꯅ ꯇꯥꯗꯨꯅ ꯂꯩꯕ ꯉꯝꯂꯕꯁꯨ ꯅꯅꯥꯎꯗꯤ ꯇꯥꯗꯨꯅ ꯂꯩꯕ ꯉꯝꯗꯤꯌꯦ꯫" ꯊꯕꯥ ꯀꯞꯇꯨꯅ, "ꯏꯃꯥꯒꯤ ꯑꯇꯣꯝꯕ, ꯌꯥꯔꯦ, ꯇꯣꯛꯂꯣ꯫ ꯏꯃꯥ ꯏꯆꯥ ꯌꯨꯝ ꯑꯁꯤ ꯊꯥꯗꯣꯛꯇꯨꯅ ꯆꯠꯂꯁꯤ꯫ ꯏꯃꯥꯒꯤ ꯑꯆꯧꯕ, ꯅꯪ ꯅꯣꯡꯃꯗꯤ ꯁꯣꯏꯗꯅ ꯅꯤꯡꯉꯝꯗꯕ ꯂꯥꯛꯀꯅꯤꯀꯣ ꯅꯪ꯫" ꯑꯁꯤ ꯍꯥꯏꯔꯝꯂꯒ ꯃꯃꯥ ꯃꯆꯥꯗꯨ ꯌꯨꯝ ꯑꯗꯨ ꯊꯥꯗꯣꯛꯇꯨꯅ ꯆꯠꯈꯤꯔꯝꯃꯤ꯫ ꯑꯔꯨꯕꯤꯅ, ꯅꯨꯡꯉꯥꯏꯔꯦ, ꯅꯨꯡꯉꯥꯏꯔꯦ꯫ ꯃꯤꯔꯦꯝꯁꯤꯡꯁꯨ ꯌꯨꯝꯁꯤ ꯊꯥꯗꯣꯛꯇꯨꯅ ꯆꯠꯈ꯭ꯔꯕꯅꯤꯅ꯫ ꯃꯣꯏꯇꯥꯆꯧ, ꯀꯩꯊꯦꯜꯗ ꯆꯠꯇꯨꯅ ꯉꯥꯖꯥꯎ ꯑꯃꯇꯕꯨ ꯂꯩꯔꯨꯁꯣ꯫ ꯉꯥꯖꯥꯎꯗꯨ ꯊꯣꯡꯗꯨꯅ ꯍꯥꯎꯅ ꯆꯥꯁꯤ꯫ ꯍꯣꯏ ꯅꯨꯄꯤ, ꯑꯩ ꯂꯩꯔꯨꯒꯦ꯫ ꯏꯕꯣꯍꯜꯗꯨ ꯀꯩꯊꯦꯜꯗ ꯉꯥ ꯂꯩꯕ ꯆꯠꯈꯤꯔꯝꯃꯤ꯫ ꯊꯕꯥꯒ ꯏꯕꯣꯇꯣꯟꯒ ꯑꯁꯨꯝ ꯂꯥꯛꯄꯅ ꯎꯃꯪ ꯌꯧꯔꯛꯂꯝꯃꯤ꯫ ꯊꯕꯥꯗꯨ ꯆꯥꯛꯁꯨ ꯌꯥꯝꯅ ꯂꯥꯝꯂꯝꯃꯤ, ꯏꯁꯤꯡꯁꯨ ꯌꯥꯝꯅ ꯈꯧꯔꯥꯡꯂꯝꯃꯤ꯫ ꯑꯇꯣꯝꯕ, ꯁ꯭ꯋꯥꯏꯗ ꯉꯥꯏꯍꯥꯛꯇ ꯄꯣꯊꯥꯈꯤꯁꯤ꯫ ꯏꯃꯥ ꯋꯥꯕꯅꯁꯨ ꯂꯣꯏꯔꯦ꯫ ꯍꯣꯏ, ꯏꯃꯥ꯫ ꯎꯔꯨꯝ ꯑꯃꯗ ꯃꯃꯥ ꯃꯆꯥꯗꯨ ꯉꯥꯏꯍꯥꯛ ꯄꯣꯊꯥꯔꯝꯃꯤ꯫ ꯏꯃꯥ, ꯁꯤꯗ ꯉꯥꯏꯍꯥꯛ ꯂꯩꯕꯤꯔꯝꯃꯣ꯫ ꯅꯆꯥ ꯏꯃꯥꯅ ꯆꯥꯕ ꯌꯥꯕ ꯈꯔ ꯊꯤꯔꯨꯒꯦ꯫ ꯏꯁꯤꯡꯁꯨ ꯊꯤꯔꯛꯀꯦ꯫ ꯍꯣꯏ, ꯀꯨꯏꯗꯤ ꯀꯨꯏꯔꯛꯀꯅꯨ꯫ ꯅꯨꯃꯤꯠ ꯑꯁꯤꯁꯨ ꯇꯥꯒꯗꯧꯔꯦ꯫ ꯍꯣꯏ, ꯏꯃꯥ꯫ ꯏꯕꯣꯇꯣꯟꯗꯨ ꯆꯥꯅꯕ ꯊꯤꯕ ꯆꯠꯈꯤꯔꯝꯃꯤ꯫ ꯏꯕꯣꯇꯣꯟꯅ ꯎꯃꯪ ꯃꯅꯨꯡꯗ ꯑꯁꯨꯝ ꯆꯪꯉꯛꯄꯗ, ꯇꯣꯝꯕꯒ ꯑꯃꯥꯏꯕ ꯂꯨꯈꯣꯏꯒ ꯋꯥꯔꯤ ꯁꯥꯟꯅꯔꯝꯕꯗꯨ ꯏꯕꯣꯇꯣꯟꯅ ꯇꯥꯔꯝꯃꯤ꯫ ꯇꯣꯝꯕꯅ, "ꯑꯣꯖꯥ ꯃꯥꯏꯕ, ꯊꯥ ꯑꯃ ꯁꯨꯔꯦ꯫ ꯍꯧꯖꯤꯛ ꯐꯥꯎꯕ ꯊꯥꯗꯣꯏꯅ ꯁꯤꯗ꯭ꯔꯤꯕꯁꯤ ꯀꯔꯤꯒꯤꯅꯣ? ꯍꯌꯦꯡꯒꯤ ꯅꯨꯃꯤꯠ ꯑꯁꯤꯗ ꯁꯣꯏꯗꯅ ꯁꯤꯔꯒꯅꯤ꯫ ꯑꯗꯣ ꯇꯣꯝꯕ, ꯅꯪꯅ ꯆꯦꯛꯁꯤꯟꯒꯗꯕꯗꯤ ꯊꯥꯗꯣꯏꯒꯤ ꯂꯥꯏꯗꯤ ꯑꯗꯨ ꯂꯥꯞꯅꯍꯟꯕ ꯌꯥꯗꯦ꯫ ꯑꯗꯨꯒ ꯂꯥꯏꯗꯤ ꯑꯗꯨ ꯃꯩ ꯊꯥꯕꯁꯨ ꯌꯥꯗꯦ꯫ ꯂꯥꯏꯗꯤ ꯑꯗꯨꯒꯤ ꯃꯅꯨꯡꯗ ꯅꯪꯒ ꯑꯩꯒꯒꯤ ꯊꯋꯥꯏ ꯌꯥꯎꯔꯤꯕꯅꯤ꯫ ꯀꯔꯤꯒꯨꯝꯕ ꯂꯥꯏꯗꯤ ꯑꯗꯨ ꯃꯩ ꯊꯥꯕ ꯊꯣꯛꯂꯕꯗꯤ ꯑꯩꯈꯣꯏ ꯑꯅꯤ ꯁꯣꯏꯗꯅ ꯁꯤꯒꯅꯤ꯫" ꯑꯣꯖꯥ ꯃꯥꯏꯕ, ꯑꯗꯨꯒꯤꯗꯤ ꯀꯔꯤꯁꯨ ꯈꯟꯕꯤꯒꯅꯨ꯫ ꯑꯩꯅ ꯐꯅꯕ ꯂꯣꯏꯅ ꯁꯤꯟꯖꯒꯦ꯫ ꯑꯩꯒꯤ ꯑꯄꯥꯝꯕ ꯍꯥꯏꯕꯕꯨ ꯇꯥꯆꯧꯒꯤ ꯃꯆꯥꯅꯨꯄꯤ ꯊꯥꯗꯣꯏꯕꯨ ꯍꯥꯠꯇꯨꯅ ꯑꯩꯒꯤ ꯏꯆꯥꯅ ꯈꯨꯟ ꯑꯁꯤꯒꯤ ꯈꯨꯂꯥꯛꯄ ꯑꯣꯏꯕ ꯑꯁꯤꯅꯤ꯫ ꯃꯈꯣꯏ ꯑꯅꯤꯅ ꯁꯥꯟꯅꯔꯤꯕꯗꯣ ꯏꯕꯣꯇꯣꯟꯅ ꯂꯣꯏꯅ ꯇꯥꯔꯝꯃꯤ꯫ ꯎꯍꯩ ꯋꯥꯍꯩ ꯈꯔ ꯊꯤꯗꯨꯅ ꯃꯃꯥꯒꯤ ꯃꯅꯥꯛꯇ ꯂꯥꯛꯂꯝꯃꯤ꯫ ꯃꯃꯥꯗꯨ ꯎ ꯑꯗꯨꯗ ꯉꯥꯊꯗꯨꯅ ꯇꯨꯝꯗꯨꯅ ꯂꯩꯔꯝꯃꯤ꯫ ꯃꯗꯨ ꯎꯕꯗ ꯏꯕꯣꯇꯣꯟꯗꯨ ꯃꯃꯤꯠꯇꯒꯤ ꯃꯄꯤ ꯇꯥꯔꯛꯏ꯫ "ꯏꯃꯥ, ꯅꯆꯥꯅ ꯏꯃꯥꯕꯨ ꯅꯣꯡꯃꯗꯤ ꯁꯣꯏꯗꯅ ꯅꯨꯡꯉꯥꯏꯅ ꯊꯝꯈꯤꯒꯅꯤꯌꯦ, ꯏꯃꯥ꯫" ꯑꯁꯨꯝꯅ ꯅꯨꯃꯤꯠꯇꯨꯃ ꯍꯧꯈ꯭ꯔꯦ꯫ ꯇꯣꯂꯦꯟꯅ ꯃꯅꯥꯎꯅꯨꯄꯥ ꯇꯣꯝꯕꯗ ꯑꯁꯨꯝꯅ ꯍꯥꯏꯔꯝꯃꯤ꯫ "ꯇꯣꯝꯕ, ꯃꯤ ꯊꯥꯗꯨꯅ ꯄꯥꯎꯖꯦꯜ ꯆꯦꯜꯍꯜꯂꯨ꯫ ꯑꯩꯒꯤ ꯏꯆꯥꯅꯨꯄꯤ ꯊꯥꯗꯣꯏꯕꯨ ꯍꯥꯟꯅꯒꯤ ꯐꯤꯕꯝꯗ ꯍꯟꯖꯤꯜꯍꯟꯕ ꯉꯝꯕ ꯃꯤ ꯑꯗꯨꯗ ꯁꯅꯥ ꯈꯥꯎꯖꯥꯎ ꯑꯅꯤ ꯄꯤꯒꯅꯤ ꯍꯥꯏꯅ꯫" ꯇꯥꯆꯧ, ꯃꯗꯨꯒꯤ ꯀꯥꯟꯅꯕꯕꯨ ꯂꯩꯈꯤꯗ꯭ꯔꯅꯦ? ꯑꯃꯥꯏꯕ ꯑꯃꯥꯏꯕꯤ ꯐꯅ ꯌꯥꯝꯅ ꯌꯦꯡꯂꯦ, ꯐꯕ ꯀꯧꯕ ꯂꯩꯇ꯭ꯔꯦ꯫ ꯆꯥꯛꯁꯨ ꯆꯥꯗꯦ꯫ ꯅꯅꯥꯎꯗꯤ ꯏꯆꯥ ꯊꯥꯗꯣꯏꯁꯦ ꯀꯨꯏꯅ ꯄꯨꯟꯁꯤꯒꯗꯕ ꯃꯥꯟꯗ꯭ꯔꯦ꯫" ꯇꯣꯂꯦꯟ ꯈꯔ ꯁꯥꯎꯅ, "ꯇꯣꯝꯕ, ꯀꯔꯤꯅꯣ ꯅꯪꯅ ꯍꯥꯏꯔꯤꯕꯗꯣ? ꯑꯩꯒꯤ ꯏꯆꯥ ꯀꯔꯤꯁꯨ ꯇꯧꯔꯣꯏ꯫ ꯍꯧꯖꯤꯛꯃꯛ ꯄꯥꯎꯖꯦꯜ ꯆꯠꯍꯜꯂꯨ꯫" ꯇꯣꯝꯕꯗꯨ ꯃꯊꯃꯣꯏꯗ ꯃꯣꯃꯣꯟ ꯅꯣꯛꯂꯝꯃꯤ꯫ "ꯉꯁꯤ ꯈꯛꯇ ꯉꯥꯏꯔꯤ꯫ ꯑꯗꯒꯤꯗꯤ ꯈꯨꯟ ꯑꯁꯤꯒꯤ ꯈꯨꯜꯂꯥꯛꯄ ꯑꯩꯒꯤ ꯏꯆꯥꯅ ꯁꯣꯏꯗꯅ ꯑꯣꯏꯔꯒꯅꯤ꯫" ꯑꯁꯤ ꯈꯟꯗꯨꯅ ꯇꯣꯝꯕꯗꯨ ꯃꯊꯃꯣꯏꯅꯨꯡꯗ ꯃꯣꯃꯣꯟ ꯅꯣꯛꯂꯝꯃꯤ꯫ ꯇꯣꯝꯕ ꯃꯌꯥꯝꯕꯅ ꯍꯥꯏꯕꯒꯤ ꯃꯇꯨꯡ ꯏꯟꯅ ꯄꯥꯎꯖꯦꯜ ꯊꯥꯔꯝꯃꯤ꯫ ꯑꯃꯥꯏꯕ ꯑꯃꯥꯏꯕꯤ ꯃꯌꯥꯝ ꯑꯃꯁꯨ ꯈꯨꯜꯂꯥꯛꯄꯒꯤ ꯌꯨꯝꯗ ꯂꯥꯛꯂꯝꯃꯤ꯫ ꯊꯕꯥꯒ ꯏꯕꯣꯇꯣꯟꯒꯁꯨ ꯇꯥꯔꯝꯃꯤ꯫ ꯃꯤ ꯑꯃꯗ ꯏꯕꯣꯇꯣꯟꯅ ꯑꯁꯨꯝꯅ ꯍꯪꯂꯝꯃꯤ, "ꯈꯨꯔꯥ, ꯈꯨꯜꯂꯥꯛꯄꯒꯤ ꯌꯨꯝ ꯑꯁꯤꯕꯨ ꯀꯔꯣꯝꯗꯅꯣ?" "ꯏꯕꯨꯡꯉꯣ, ꯁꯤꯗꯒꯤ ꯆꯨꯝꯅ ꯆꯠꯂꯒ ꯌꯨꯝ ꯐꯖꯕ ꯑꯃ ꯂꯩꯕꯅꯤ꯫ ꯑꯗꯨꯅꯦ ꯈꯨꯜꯂꯥꯛꯄꯒꯤ ꯌꯨꯝ ꯍꯥꯏꯔꯤꯕꯗꯣ꯫" "ꯌꯥꯝ ꯅꯨꯡꯉꯥꯏꯖꯔꯦ ꯈꯨꯔꯥ꯫ ꯏꯃꯥ, ꯂꯥꯛꯑꯣ, ꯁꯣꯝꯗ ꯆꯠꯂꯁꯤ꯫" ꯊꯕꯥ ꯃꯆꯥꯗ ꯌꯦꯡꯗꯨꯅ, "ꯑꯇꯣꯝꯕ, ꯀꯔꯤꯒꯤꯅꯣ ꯈꯨꯜꯂꯥꯛꯄꯒꯤ ꯌꯨꯝꯗ ꯆꯠꯀꯗꯧꯔꯤꯕꯗꯤ? ꯅꯪꯗꯤ ꯑꯃꯥꯏꯕꯁꯨ ꯅꯠꯇꯦ꯫" "ꯏꯃꯥ, ꯑꯃꯥꯏꯕ ꯅꯠꯇ꯭ꯔꯕꯁꯨ ꯅꯆꯥ ꯂꯥꯏꯕꯛ ꯌꯦꯡꯖꯔꯨꯒꯦ꯫ ꯗꯥꯎ ꯌꯥꯗꯨꯅ ꯐꯕ ꯊꯣꯛꯂꯛꯂꯕꯗꯤ ꯁꯅꯥꯒꯤ ꯈꯥꯎꯖꯥꯎ ꯑꯅꯤ ꯐꯪꯗꯣꯏꯅꯤ꯫" ꯑꯁꯨꯝꯅ ꯍꯥꯏꯅꯗꯨꯅ ꯃꯃꯥ ꯃꯆꯥꯗꯨ ꯈꯨꯜꯂꯥꯛꯄꯒꯤ ꯃꯅꯥꯛꯇ ꯂꯥꯛꯂꯝꯃꯤ꯫ ꯑꯃꯥꯏꯕ ꯑꯃꯥꯏꯕꯤꯁꯤꯡ ꯑꯗꯨꯅ ꯊꯥꯗꯣꯏꯕꯨ ꯌꯦꯡꯂꯝꯃꯤ꯫ ꯑꯗꯨꯕꯨ ꯊꯥꯗꯣꯏꯗꯨ ꯐꯕ ꯀꯧꯕ ꯂꯩꯔꯝꯗꯦ꯫ ꯃꯇꯧꯗꯨ ꯎꯔꯒ ꯇꯣꯂꯦꯟꯗꯨ ꯀꯞꯆꯔꯝꯃꯤ꯫ ꯇꯣꯝꯕꯗꯤ ꯌꯥꯝꯅ ꯍꯔꯥꯎꯔꯝꯃꯤ꯫ ꯏꯕꯣꯇꯣꯟ, "ꯏꯄꯥ ꯈꯨꯜꯂꯥꯛ, ꯑꯩ ꯏꯄꯥ ꯈꯨꯜꯂꯥꯛꯄꯒꯤ ꯏꯆꯥꯅꯨꯄꯤ ꯑꯁꯤ ꯂꯥꯌꯦꯡꯕ ꯉꯝꯖꯒꯅꯤ꯫" ꯇꯣꯂꯦꯟꯒ ꯇꯣꯝꯕꯒꯗꯨ ꯏꯕꯣꯇꯣꯟꯗ ꯌꯦꯡꯉꯛꯏ꯫ ꯇꯣꯝꯕꯅ, "ꯅꯪ ꯀꯅꯥꯅꯣ? ꯏꯆꯥꯅꯨꯄꯤꯒꯤ ꯁꯣꯔ ꯈꯔ ꯍꯣꯜꯂꯤꯕꯁꯤ ꯅꯪꯅ ꯊꯠꯇꯠꯄꯤꯒꯦ ꯍꯥꯏꯔꯤꯕ꯭ꯔꯥ?" ꯇꯣꯂꯦꯟ, "ꯇꯣꯝꯕ, ꯃꯉꯣꯟꯗꯁꯨ ꯇꯥꯟꯖꯥ ꯑꯃ ꯄꯤꯔꯁꯤ꯫ ꯏꯕꯨꯡꯉꯣ, ꯌꯦꯡꯉꯨ, ꯅꯪꯅ ꯏꯆꯥꯅꯨꯄꯤ ꯑꯁꯤꯕꯨ ꯐꯍꯟꯕ ꯉꯝꯂꯕꯗꯤ ꯅꯪꯉꯣꯟꯗ ꯁꯅꯥꯒꯤ ꯈꯥꯎꯖꯥꯎ ꯑꯅꯤ ꯄꯤꯒꯅꯤ꯫" "ꯑꯩ ꯍꯥꯟꯅ ꯑꯃꯨꯛꯇ ꯌꯦꯡꯖꯈꯤꯒꯦ꯫" ꯑꯁꯤ ꯍꯥꯏꯗꯨꯅ ꯏꯕꯣꯇꯣꯟꯗꯨ ꯊꯥꯗꯣꯏꯒꯤ ꯃꯅꯥꯛꯇ ꯆꯪꯉꯛꯏ꯫ ꯇꯣꯝꯕꯅ, "ꯇꯥꯆꯧ, ꯃꯁꯤꯒꯤ ꯅꯨꯄꯥꯁꯦ ꯃꯥꯏꯕ ꯑꯣꯏꯔꯣꯏ꯫ ꯃꯥꯏꯕ ꯁꯥꯗꯨꯅ ꯂꯥꯛꯄ ꯁꯣꯏꯗꯅ ꯑꯣꯏꯒꯅꯤ꯫" ꯏꯕꯣꯇꯣꯟꯅ, "ꯏꯄꯥ ꯈꯨꯜꯂꯥꯛꯄꯒꯤ ꯏꯆꯥꯅꯨꯄꯤꯅ ꯄꯥꯏꯔꯤꯕ ꯂꯥꯏꯙꯤ ꯑꯁꯤ ꯍꯧꯖꯤꯛꯃꯛ ꯃꯩ ꯊꯥꯗꯣꯛꯁꯤ꯫" ꯇꯣꯝꯕ ꯁꯥꯎꯅ, "ꯀꯔꯤꯒꯤ ꯂꯥꯏꯙꯤ ꯃꯩ ꯊꯥꯗꯣꯏꯕ? ꯂꯥꯏꯙꯤ ꯑꯗꯨ ꯑꯩꯒꯤ ꯏꯆꯥꯅꯨꯄꯤꯅ ꯌꯥꯝꯅ ꯄꯥꯝꯕ ꯂꯥꯏꯙꯤꯅꯤ꯫ ꯇꯥꯆꯧ, ꯑꯩꯅ ꯍꯥꯏꯗ꯭ꯔꯥ, ꯃꯁꯤ ꯇꯧꯁꯤꯟꯅꯕ ꯑꯃꯥꯏꯕꯅꯤ ꯍꯥꯏꯗꯅ? ꯅꯣꯏ ꯀꯅꯥ ꯀꯅꯥ ꯂꯩ? ꯃꯁꯤꯒꯤ ꯅꯨꯄꯥꯁꯤ ꯐꯥꯖꯤꯜꯂꯨ꯫" ꯈꯨꯜꯂꯥꯛꯄꯒꯤ ꯃꯤ ꯈꯔ ꯆꯪꯉꯛꯏ꯫ ꯃꯤꯁꯤꯡ ꯑꯗꯨꯅ ꯏꯕꯣꯇꯣꯟꯕꯨ ꯐꯥꯒꯗꯕꯒꯤ ꯇꯧꯔꯝꯃꯤ꯫ ꯇꯣꯂꯦꯟꯅ, "ꯐꯥꯗꯣꯏꯁꯤ ꯃꯥ ꯅꯠꯇꯦ꯫ ꯇꯣꯝꯕꯕꯨ ꯐꯥꯗꯨꯅ ꯊꯝꯃꯨ꯫" ꯇꯣꯝꯕ ꯉꯛꯅ, "ꯀꯩꯅꯣ ꯇꯥꯆꯧꯅ ꯍꯥꯏꯔꯤꯗꯨꯕꯣ?" "ꯇꯣꯝꯕ, ꯃꯥꯅ ꯍꯥꯏꯔꯤꯕꯁꯤ ꯆꯨꯝꯂꯕꯗꯤ ꯐꯩ, ꯆꯨꯝꯗ꯭ꯔꯕꯗꯤ ꯃꯥꯕꯨ ꯇꯥꯆꯧꯅ ꯃꯇꯤꯛ ꯊꯣꯛꯄ ꯗꯟꯗꯤ ꯄꯤꯒꯅꯤ꯫" ꯃꯤꯁꯤꯡ ꯑꯗꯨꯅ ꯇꯣꯝꯕꯕꯨ ꯆꯦꯠꯅ ꯐꯥꯈꯤꯔꯝꯃꯤ꯫ ꯇꯣꯝꯕ ꯑꯗꯨ ꯅꯥꯟꯊꯣꯛꯄ ꯉꯝꯗ꯭ꯔꯦ꯫ ꯏꯕꯣꯇꯣꯟꯅ, "ꯍꯧꯖꯤꯛꯃꯛ ꯂꯥꯏꯙꯤ ꯑꯁꯤꯕꯨ ꯃꯩ ꯊꯥꯅꯕ ꯇꯧꯁꯤ꯫" ꯂꯥꯏꯙꯤ ꯑꯗꯨꯕꯨ ꯃꯩ ꯊꯥꯅꯕ ꯇꯧꯔꯝꯃꯤ꯫ ꯇꯣꯝꯕꯅ, "ꯂꯥꯏꯙꯤ ꯑꯗꯨ ꯃꯩ ꯊꯥꯕ ꯌꯥꯔꯣꯏ꯫ ꯂꯥꯏꯙꯤ ꯑꯗꯨ ꯃꯩ ꯊꯥꯒꯅꯨ!" ꯇꯣꯝꯕꯅ ꯍꯥꯏꯔꯤꯕꯗꯨ ꯇꯥꯗꯕꯤ ꯂꯥꯏꯙꯤ ꯑꯗꯨ ꯃꯩ ꯊꯥꯔꯝꯃꯤ꯫ ꯂꯥꯏꯙꯤ ꯑꯗꯨꯅ ꯃꯩ ꯆꯥꯛꯄ ꯑꯗꯨꯗ ꯇꯣꯝꯕꯗꯨ ꯏ ꯑꯣꯗꯨꯅ ꯃꯐꯝ ꯑꯗꯨꯃꯛꯇꯗ ꯁꯤꯔꯝꯃꯤ꯫ ꯊꯥꯗꯣꯏꯒꯤ ꯃꯁꯥꯗꯒꯤ ꯐꯠꯇꯕ ꯊꯋꯥꯏꯗꯨ ꯊꯣꯛꯈꯤꯕꯗ ꯊꯥꯗꯣꯏ ꯒ꯭ꯌꯥꯟ ꯃꯥꯡꯂꯝꯃꯤ꯫ ꯇꯣꯂꯦꯟ ꯃꯅꯥꯎꯅꯨꯄꯥꯒꯤ ꯑꯣꯏꯔꯤꯕ ꯐꯤꯕꯝ ꯑꯗꯨꯕꯨ ꯎꯕꯗ ꯄꯥꯈꯠꯅ ꯃꯅꯥꯎꯅꯨꯄꯥꯒꯤ ꯃꯅꯥꯛꯇ ꯆꯪꯉꯛꯇꯨꯅ, "ꯇꯣꯝꯕ, ꯀꯔꯤꯅꯣ ꯅꯪꯅ ꯇꯧꯔꯤꯕꯁꯤꯕꯣ? ꯇꯥꯆꯧꯅ ꯀꯧꯔꯤꯕꯁꯤꯕꯨ ꯇꯥꯕ꯭ꯔꯣ?" ꯏꯕꯣꯇꯣꯟꯅ ꯇꯣꯂꯦꯟꯗ ꯊꯣꯛꯈꯤꯕ ꯄꯨꯝꯕ ꯇꯝꯂꯝꯃꯤ꯫ ꯇꯣꯂꯦꯟ ꯇꯣꯝꯕꯗ ꯌꯥꯝꯅ ꯁꯥꯎꯔꯝꯃꯤ꯫ ꯇꯣꯂꯦꯟꯅ ꯏꯕꯣꯇꯣꯟꯕꯨ ꯅꯨꯡꯁꯤꯕꯁꯨ ꯐꯥꯎꯔꯝꯃꯤ꯫ ꯇꯣꯂꯦꯟꯅ ꯏꯕꯣꯇꯣꯟꯒꯤ ꯃꯃꯥꯒ ꯎꯅꯗꯨꯅ ꯏꯕꯣꯇꯣꯟꯕꯨ ꯃꯌꯥꯅꯨꯄꯥ ꯑꯣꯏꯖꯔꯒꯦ ꯍꯥꯏꯅ ꯍꯥꯏꯔꯝꯃꯤ꯫ ꯊꯕꯥꯅꯁꯨ ꯌꯥꯔꯝꯃꯤ꯫ ꯑꯁꯨꯝꯅ ꯅꯨꯃꯤꯠ ꯑꯐꯕ ꯑꯃ ꯌꯦꯡꯗꯨꯅ ꯊꯥꯗꯣꯏꯒ ꯏꯕꯣꯇꯣꯟꯒ ꯂꯨꯍꯣꯡꯂꯝꯃꯤ꯫ ꯊꯕꯥꯁꯨ ꯈꯨꯂꯥꯛꯄꯒꯤ ꯃꯌꯨꯝꯗ ꯂꯩꯔꯝꯃꯤ꯫ ꯁꯣꯝꯗꯅ ꯏꯕꯣꯍꯜꯒ ꯑꯔꯨꯕꯤꯒꯗꯨ ꯃꯤꯒꯤ ꯁꯦꯜꯅ ꯈ꯭ꯋꯥꯡ ꯀꯣꯏꯔꯝꯃꯤ꯫ ꯃꯤꯒꯤ ꯁꯦꯜ ꯁꯤꯡꯕ ꯉꯝꯗꯕꯗꯒꯤ ꯌꯨꯝ ꯏꯪꯈꯣꯜ ꯄꯨꯝꯕ ꯃꯤꯒꯤ ꯑꯣꯏꯈꯤꯔꯝꯃꯤ꯫ ꯂꯩꯐꯝ ꯂꯩꯇ꯭ꯔꯗꯨꯅ ꯎꯃꯪ ꯋꯥꯃꯪꯗ ꯂꯩꯔꯝꯃꯤ꯫ ꯃꯈꯣꯏ ꯑꯅꯤꯁꯨ ꯍꯧꯖꯤꯛꯇ ꯌꯥꯝꯅ ꯅꯤꯡꯉꯝꯖꯔꯝꯗꯦ꯫ ꯃꯈꯣꯏ ꯑꯅꯤꯅ ꯇꯧꯔꯨꯕ ꯐꯠꯇ꯭ꯔꯕ ꯊꯕꯛꯁꯤꯡ ꯑꯗꯨꯅ ꯋꯥꯅ ꯂꯦꯟꯈꯤꯔꯝꯃꯤ꯫